ꯍꯥꯠꯅꯍꯟꯈꯤꯁꯤ, ꯈꯔ ꯍꯦꯟꯅ ꯏꯔꯥꯡ ꯊꯣꯛꯍꯟꯈꯤꯁꯤ ꯍꯥꯏꯕꯒꯤ ꯄꯣꯠꯇꯨꯗ ꯖꯁꯇꯤꯐꯥꯏ ꯇꯧꯅꯕ ꯍꯣꯠꯅꯔꯛꯄꯅꯦꯅ ꯑꯩꯗꯤ ꯊꯝꯖꯅꯤꯡꯉꯦꯕ꯫ ꯃꯔꯝꯗꯤ ꯍꯥꯏꯈꯤꯕ ꯊꯣꯛꯈꯤꯕ ꯄꯣꯠꯇꯨ ꯉꯁꯥꯏ ꯃꯤꯂꯤꯇꯦꯟꯁꯤꯡ ꯏꯟꯚꯣꯜꯞ ꯇꯧꯔ ꯊꯣꯛꯄꯅꯤꯅ ꯁꯤꯚꯤꯂꯤꯌꯟꯁꯤꯡꯒꯤ ꯃꯔꯛꯇ ꯊꯣꯛꯄ ꯅꯠꯇꯦꯕ꯫ ꯑꯗꯣ ꯆꯤꯡꯗ ꯀꯩꯗ ꯊꯣꯛꯄ ꯑꯣꯏꯕ ꯈꯣꯠꯄ ꯑꯃ ꯇꯧꯕꯗꯨꯅ ꯃꯇꯝꯗꯨꯗ ꯄꯥꯜꯂꯤꯁꯤ ꯃꯌꯥꯝꯒꯤ ꯀꯟꯁꯦꯞꯁꯟꯗꯗꯤ ꯀꯣꯡꯒ꯭ꯔꯦꯁꯇ ꯄꯥꯟꯕ ꯃꯇꯝꯅꯤ ꯀꯥꯏꯅ ꯇꯧꯏ꯫ ꯑꯩꯅ ꯌꯦꯡꯖꯕꯗꯗꯤ ꯄꯥꯔꯇꯤ ꯃꯔꯤ ꯃꯉꯥ, ꯑꯍꯨꯝ ꯃꯔꯤ ꯂꯣꯏꯅꯃꯛ ꯄꯥꯟꯅꯕ ꯉꯥꯛꯇꯅꯤ꯫ ꯑꯗꯨꯅ ꯑꯩꯈꯣꯏꯅ ꯄꯥꯜꯂꯤ ꯄꯥꯟꯗꯦꯅ ꯆꯨꯝꯃꯤ ꯆꯨꯝꯗꯦꯒꯤ ꯖꯁꯇꯤꯐꯤꯀꯦꯁꯟꯒꯤ ꯋꯥ ꯅꯠꯆꯗꯕ꯫ ꯑꯗꯨꯅ ꯑꯩꯅ ꯊꯝꯖꯅꯤꯡꯉꯤꯁꯤ ꯑꯗꯨ ꯃꯤꯂꯤꯇꯦꯟꯁꯤꯡ ꯏꯟꯚꯣꯜꯞ ꯇꯧꯕꯅꯤ, ꯑꯗꯨꯗ ꯇꯧꯈꯤꯕ ꯄꯣꯠꯇꯨꯒ ꯍꯧꯖꯤꯛꯀꯤꯁꯤꯒ ꯃꯥꯟꯅꯕ ꯈꯔꯁꯨ ꯂꯩ, ꯈꯦꯠꯅꯕ ꯈꯔꯁꯨ ꯂꯩ꯫ ꯑꯅꯤꯁꯨꯕꯗ ꯃꯩꯇꯩ ꯃꯨꯁꯂꯤꯝꯁꯤꯡ, ꯃꯩꯇꯩ ꯄꯥꯉꯜꯁꯤꯡ ꯇꯧꯈꯤꯕꯗꯣ ꯑꯩꯈꯣꯏ 3rd ꯃꯦꯗꯒꯤꯅ 5th ꯃꯦ ꯐꯥꯎꯅꯤ, ꯁꯤꯚꯤꯂꯤꯌꯟ ꯚꯔꯁꯦꯁ ꯁꯤꯚꯤꯂꯤꯌꯟ, ꯌꯥꯝꯅ ꯑꯟꯐꯣꯔꯆꯨꯅꯦꯠ ꯏꯟꯁꯤꯗꯦꯟꯠ ꯍꯥꯏꯇꯥꯔꯦꯀꯣ, ꯑꯃ ꯃꯤꯁꯑꯟꯗꯔꯁꯇꯦꯟꯗꯤꯡ ꯑꯃꯗꯒꯤ ꯃꯆꯥ ꯑꯃ ꯊꯣꯛꯈꯤ, ꯑꯣꯟꯂꯤ 3 ꯗꯦꯖ ꯈꯛꯀꯤ ꯋꯥꯔꯤꯅꯤ꯫ ꯃꯣꯏꯅꯗꯤ ꯁꯤ ꯏꯊꯅꯤꯛ ꯀꯩꯅꯣꯅꯦꯅ ꯍꯦꯛ ꯍꯦꯛ ꯔꯤꯐꯔꯦꯟꯁꯁꯦ ꯇꯣꯏꯅ ꯇꯣꯏꯅ ꯑꯩꯈꯣꯏꯒꯤ ꯃꯩꯇꯩꯒ ꯃꯨꯁꯂꯤꯝꯒꯁꯨ ꯑꯗꯨ ꯇꯧꯈꯤ ꯑꯗꯥ ꯇꯧꯈꯤꯒ ꯍꯥꯏꯔꯒ ꯃꯔꯛꯁꯤꯗꯁꯨ ꯑꯃꯨꯛ ꯀꯩꯅꯣꯝꯃ ꯀꯩꯅꯣꯝꯃ ꯁꯥꯒꯠꯅꯕ BJP ꯂꯩꯉꯥꯛꯅ ꯍꯣꯠꯅꯔꯕ꯭ꯔꯥ ꯍꯥꯏꯁꯦ ꯆꯤꯡꯅꯗꯕ ꯉꯝꯗꯦꯕꯀꯣ꯫ ꯃꯊꯪꯗ ꯄꯥꯏꯇꯦꯒ ꯀꯨꯀꯤꯒ ꯇꯧꯈꯤꯕꯁꯦ 97, 98ꯅꯦꯕ꯫ ꯁꯤꯚꯤꯂꯤꯌꯟ ꯚꯔꯁꯦꯁ ꯁꯤꯚꯤꯂꯤꯌꯟꯅꯦꯕ ꯇꯧꯔꯤꯁꯦ꯫ ꯁꯤꯁꯨ ꯂꯦꯁ ꯗꯦꯟ 1 ꯏꯌꯥꯔꯅꯦꯕꯀꯣ ꯊꯣꯛꯈꯤꯕꯁꯦ꯫ ꯑꯗꯨꯒ ꯃꯊꯪꯗ ꯍꯧꯖꯤꯛ ꯍꯧꯖꯤꯛ ꯆꯠꯊꯔꯤꯕ ꯄꯣꯠꯁꯤꯅꯤ꯫ ꯁꯤꯒꯤ ꯃꯇꯥꯡꯗꯅꯤ ꯍꯥꯏꯔꯤꯁꯦ꯫ ꯃꯃꯥꯡꯗꯁꯨ ꯊꯣꯛꯈꯤ, ꯀꯨꯏꯅ ꯊꯣꯛꯈꯤ, ꯍꯟꯗꯛꯀꯤꯁꯤ ꯃꯇꯝ ꯋꯥꯠꯂꯤ, ꯈꯔꯒ ꯍꯥꯠꯅꯍꯟꯈꯤꯁꯤ, ꯈꯔꯒ ꯁꯨꯅꯍꯟꯁꯤꯒ ꯍꯥꯏꯕꯒꯤ ꯋꯥꯈꯜꯂꯒ ꯁꯤ ꯆꯤꯡꯅꯗꯕ ꯉꯝꯗꯦ, ꯍꯥꯏꯗꯕ ꯉꯝꯗꯦ, ꯈꯟꯗꯕ ꯉꯝꯗꯦꯕꯀꯣ꯫ ꯑꯗꯨꯅ ꯃꯈꯣꯏꯅ ꯃꯁꯤꯗ ꯔꯤꯐꯔꯦꯟꯁ ꯄꯤꯕꯁꯦ ꯄꯤꯍꯟꯅꯤꯡꯗꯦ꯫ ꯃꯁꯤꯅ ꯍꯥꯟꯅ ꯃꯤꯌꯥꯝꯒꯤ ꯊꯃꯣꯏꯗ, ꯃꯥꯒꯤ ꯃꯥꯒꯤ ꯀꯝꯃꯨꯅꯤꯇꯤꯒꯤ ꯊꯃꯣꯏꯗ ꯂꯩꯔꯤꯕ ꯋꯥꯈꯜ ꯃꯌꯥꯝ, ꯑꯩꯈꯣꯏꯒꯤ ꯅꯨꯡꯉꯥꯏꯕ ꯅꯨꯡꯉꯥꯏꯇꯕ ꯃꯌꯥꯝꯗꯣ ꯑꯃꯨꯛ ꯍꯟꯅ ꯐꯨꯗꯣꯛꯍꯜꯂꯒ ꯃꯈꯣꯏꯅ ꯀꯔꯤꯒꯨꯝꯕ ꯈꯔ ꯁꯥꯟꯅꯗꯧꯕꯒꯤ ꯍꯣꯠꯅꯕ꯭ꯔꯥ ꯍꯥꯏꯁꯦ, ꯃꯁꯤ ꯍꯟꯖꯟ ꯍꯟꯖꯟ ꯄꯟꯕꯁꯤꯅ ꯃꯗꯨ ꯆꯤꯡꯅꯗꯕ ꯉꯝꯗꯦꯅ ꯑꯩ ꯑꯍꯥꯟꯕꯗ ꯊꯝꯖꯒꯦ꯫ ꯑꯅꯤꯁꯨꯕꯗ ꯑꯩꯅ ꯊꯝꯖꯅꯤꯡꯉꯤꯕ ꯄꯣꯠꯁꯦ, ꯃꯅꯤꯄꯨꯔꯗ ꯍꯧꯖꯤꯛ BJPꯒꯤ ꯂꯩꯉꯥꯛꯁꯤꯅ ꯍꯧꯖꯤꯛ ꯍꯧꯖꯤꯛ ꯊꯣꯛꯄ ꯊꯧꯗꯣꯛ ꯃꯌꯥꯝ ꯑꯃ ꯃꯈꯣꯏꯅ ꯅꯝꯁꯤꯜꯂꯒ ꯄ꯭ꯔꯖꯥꯒꯤ ꯀꯩꯅꯣꯁꯤꯗꯒꯤ ꯏꯔꯥꯡ ꯑꯃꯃꯨꯛ ꯊꯣꯛꯍꯟꯕ, ꯑꯃꯃꯨꯛ ꯊꯣꯛꯍꯟꯕ ꯇꯧꯔꯤꯁꯤꯕꯣꯕꯀꯣ꯫ ꯑꯃꯃꯨꯛ ꯇꯧ, ꯃꯩ ꯑꯃꯨꯛ ꯃꯨꯊꯠ, ꯏꯁꯤꯡ ꯑꯃꯨꯛ ꯆꯥꯎꯕꯁꯤꯕꯨꯗꯤ ꯅꯦꯆꯔꯦꯜ ꯀꯦꯂꯥꯃꯤꯇꯤꯁ ꯑꯣꯏꯔꯦ, ꯃꯗꯨꯗꯤ ꯑꯩꯈꯣꯏꯅ ꯊꯤꯡꯕ ꯉꯝꯄꯣꯠꯇꯦ꯫ ꯑꯗꯨ ꯑꯣꯏꯔꯁꯨ ꯊꯣꯛꯏꯕ ꯃꯌꯥꯝꯁꯤꯒꯤ ꯃꯔꯛꯇ ꯏꯔꯥꯡ ꯃꯌꯥꯝꯁꯦ ꯃꯈꯣꯏꯅ ꯊꯣꯛꯍꯜꯂꯣꯏꯗꯕꯗ ꯊꯣꯛꯍꯟꯕ ꯍꯥꯏꯇꯥꯔꯦ꯫ ꯃꯈꯣꯏꯅ ꯊꯣꯛꯍꯜꯂꯒ ꯑꯩꯈꯣꯏꯅ ꯔꯤꯑꯦꯛ ꯇꯧꯔꯒ ꯔꯤꯖꯣꯜꯚ ꯇꯧꯅꯤ ꯍꯥꯏꯕꯗꯨ ꯅꯠꯇꯕ, ꯊꯣꯛꯍꯜꯂꯣꯏꯗꯕꯅꯦꯕ꯫ ꯈꯨꯗꯝ ꯑꯣꯏꯅ ꯉꯁꯥꯏ DIPR ꯕꯁꯇꯒꯤ ꯑꯩꯈꯣꯏꯒꯤ ꯃꯅꯤꯄꯨꯔ ꯊꯥꯕ ꯄ꯭ꯔꯃꯥꯟꯅꯤꯀꯣ, ꯃꯅꯤꯄꯨꯔ ꯊꯥꯕ ꯃꯨꯊꯠꯂꯤꯁꯤ ꯃꯣꯏꯅ ꯀꯩꯒꯨꯝꯕ ꯑꯃ ꯊꯣꯛꯍꯟꯒꯦꯅ ꯊꯣꯛꯍꯟꯕ ꯃꯥꯜꯂꯦꯕ ꯍꯧꯖꯤꯛꯀꯤ ꯂꯩꯔꯤꯕ ꯄꯣꯠꯁꯦ꯫ ꯃꯔꯝꯗꯤ ꯃꯗꯨ ꯍꯧꯖꯤꯛ ꯀꯗꯥꯏ ꯆꯠꯈ꯭ꯔꯦ, ꯀꯩꯗꯧꯈ꯭ꯔꯦ, ꯒ꯭ꯌꯥꯟ ꯇꯥꯗ꯭ꯔꯦ꯫ ꯑꯗꯨ ꯃꯁꯤ ꯊꯣꯛꯑꯦ, ꯊꯣꯛꯄꯗ ꯑꯃꯒ ꯑꯃꯒ ꯇꯥꯏꯁꯟꯅ ꯅꯣꯏꯗꯤ ꯔꯤꯑꯦꯛ ꯇꯧ ꯌꯥꯗ꯭ꯔꯥ, ꯃꯣꯏꯗꯤ ꯇꯧ ꯌꯥꯗ꯭ꯔꯥ, ꯑꯗꯨꯒꯤ ꯏꯁꯨ ꯅꯠꯇꯕ꯫ ꯊꯣꯛꯍꯜꯂꯤꯁꯦ ꯀꯔꯤꯒꯤꯅꯣ ꯍꯥꯏꯕꯅꯤꯗ ꯀꯣꯏꯁꯟꯁꯦ꯫ ꯑꯅꯤꯁꯨꯕꯗ ꯁꯨ ꯑꯦꯒ꯭ꯔꯤꯃꯦꯟꯠ ꯍꯥꯏꯔꯦ꯫ ꯁꯨ ꯑꯦꯒ꯭ꯔꯤꯃꯦꯟꯠꯁꯦ ꯑꯩ ꯌꯥꯅꯤꯡꯕ ꯌꯥꯅꯤꯡꯗꯕ ꯑꯗꯨꯒꯤ ꯃꯣꯠꯇꯨꯗꯤ ꯑꯩ ꯁꯤꯗ ꯊꯝꯖꯔꯔꯣꯏ, ꯑꯇꯣꯞꯄ ꯗꯤꯁꯀꯁꯟ ꯑꯃꯗ ꯑꯃꯨꯛ ꯊꯝꯖꯒꯦ꯫ ꯁꯨ ꯑꯦꯒ꯭ꯔꯤꯃꯦꯟꯠꯁꯤꯗ ꯌꯥꯝ ꯃꯔꯨ ꯑꯣꯏꯔꯤꯁꯦ ꯑꯩꯈꯣꯏꯒꯤ ꯏꯟꯗꯤꯌꯥꯒꯤ ꯀꯣꯟꯁꯇꯤꯇ꯭ꯌꯨꯁꯟ ꯉꯥꯛꯀꯅꯤ ꯃꯅꯨꯡꯗ ꯑꯃꯁꯨꯡ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯀꯅꯤ ꯍꯥꯏꯕꯁꯤ ꯄ꯭ꯔꯤꯑꯦꯝꯕꯜꯗ ꯌꯥꯎꯔꯦꯕ꯫ ꯍꯧꯖꯤꯛ ꯍꯧꯖꯤꯛ ꯃꯗꯨ ꯃꯣꯏ ꯍꯧꯖꯤꯛ ꯍꯧꯖꯤꯛ ꯁꯨꯒꯤ ꯀꯟꯅ ꯆꯠꯊꯔꯦ꯫ ꯃꯔꯛ ꯑꯃ ꯃꯤꯑꯣꯏ ꯈꯔꯅ ꯑꯗꯨꯝ ꯇꯧꯒꯗꯕꯅꯤꯁꯨ ꯍꯥꯏ, ꯇꯧꯔꯣꯏꯗꯕꯅꯤꯁꯨ ꯍꯥꯏ, ꯐꯩꯁꯨ ꯐꯠꯇꯦ ꯍꯥꯏ, ꯐꯠꯇꯦꯁꯨ ꯍꯥꯏ, ꯑꯗꯨꯒꯤ ꯄꯣꯠꯇꯨꯃ ꯇꯣꯈꯥꯏꯅ ꯊꯝꯖꯒꯦꯀꯣ꯫ ꯍꯥꯏꯕꯗꯤ ꯂꯩꯔꯤꯕ ꯄꯣꯠꯇꯨꯗ ꯃꯗꯨ ꯌꯥꯎꯒꯗꯣꯏꯕ꯭ꯔꯥ ꯌꯥꯎꯔꯣꯏꯗꯣꯏꯕ꯭ꯔꯥ ꯍꯥꯏꯁꯦ ꯑꯩꯈꯣꯏ ꯈꯪꯕ ꯑꯃ, ꯇ꯭ꯔꯥꯟꯁꯄꯦꯔꯦꯟꯁꯤ ꯑꯃ ꯑꯩꯈꯣꯏ ꯆꯪꯉꯤ ꯍꯥꯏꯕꯁꯤꯃ, ꯃꯁꯤꯃ ꯏꯟꯗꯤꯌꯥ ꯒꯚꯔꯟꯃꯦꯟꯠꯅ ꯄꯨꯔꯥ ꯃꯁꯤꯃ ꯏꯟ ꯗꯥꯔꯛꯇ ꯊꯝꯃꯦꯕꯀꯣ꯫ ꯃꯁꯤꯗ ꯍꯧꯖꯤꯛꯀꯤ ꯍꯥꯏꯔꯤꯕ ꯑꯅꯤꯁꯤ ꯌꯥꯎꯗ꯭ꯔꯒꯗꯤ ꯏꯟꯗꯤꯌꯥꯟ ꯍꯥꯟꯅꯒꯤ ꯂꯩꯔꯝꯕ 2005, 2008ꯀꯤꯗꯣ, ꯑꯗꯨꯗꯤ ꯉꯁꯥꯏꯒꯤ ꯄ꯭ꯔꯤꯑꯦꯝꯕꯜꯗ ꯑꯅꯤꯁꯤ ꯌꯥꯎꯏ ꯍꯥꯏꯖꯔꯤꯕ ꯃꯔꯨ ꯑꯣꯏꯅ꯫ ꯑꯗꯨꯒꯤ ꯄꯣꯠꯇꯨ ꯌꯥꯎꯗ꯭ꯔꯒꯗꯤ ꯃꯁꯤ ꯄꯨꯔꯥ ꯃꯗꯨꯗꯤ, ꯑꯗꯨ ꯅꯠꯇꯗꯅ ꯑꯩꯈꯣꯏꯒꯤ ꯑꯀꯣꯏꯕꯗ ꯂꯩꯕ ꯖꯒꯥꯗꯒꯤ ꯃꯈꯣꯏꯒꯤ ꯀꯔꯤ ꯍꯥꯏꯇꯥꯔꯦ, ꯀꯦꯝꯞ ꯍꯥꯏꯒꯗ꯭ꯔꯥ, ꯗꯤꯖꯤꯒꯅꯦꯇꯦꯗ ꯀꯦꯝꯞ ꯍꯥꯏꯒꯗ꯭ꯔꯥ, 15 ꯂꯧꯊꯣꯛꯑꯅꯤ, 12 ꯂꯧꯊꯣꯛꯑꯅꯤꯅ ꯑꯗꯣꯝꯗ ꯗꯥꯏꯚꯔꯠ ꯇꯧꯔꯒ ꯉꯁꯥꯏꯒꯤ ꯄꯣꯠꯁꯤ ꯌꯥꯎꯔꯤꯕ꯭ꯔꯥ ꯌꯥꯎꯗꯕ꯭ꯔꯥ ꯒꯩꯗꯣ ꯑꯩꯈꯣꯏꯒꯤ ꯃꯦꯃꯣꯔꯤꯗꯒꯤ ꯃꯈꯣꯏꯅ ꯃꯗꯨ ꯑꯩꯈꯣꯏꯒꯤ ꯂꯩꯍꯟꯗꯅꯕ ꯍꯣꯠꯅꯕ꯭ꯔꯥ ꯍꯥꯏꯕꯒꯤ ꯆꯤꯡꯅꯗꯕ ꯉꯝꯗꯦ꯫ ꯑꯍꯨꯝꯁꯨꯕꯗ ꯑꯩꯈꯣꯏꯒꯤ ꯔꯤꯏꯝꯄꯣꯖꯤꯁꯟ ꯑꯣꯐ ꯑꯐꯁꯄꯥꯁꯤ ꯔꯤꯏꯝꯄꯣꯖ ꯇꯧꯔꯦꯀꯣ, ꯃꯌꯥꯝ ꯑꯃ ꯇꯧꯔꯦ꯫ ꯁꯤ ꯀꯩꯗꯧꯕꯩ ꯃꯣꯏ ꯇꯧꯔꯤꯅꯣ? ꯍꯥꯟꯅꯒꯤ ꯃꯊꯪ ꯃꯊꯪ ꯂꯧꯊꯣꯔꯛꯅꯕ, ꯒ꯭ꯔꯦꯇꯔ ꯏꯝꯐꯥꯜꯗꯒꯤ ꯑꯗꯨꯗꯒꯤ ꯂꯧꯊꯣꯛꯅꯕ ꯇꯧꯔꯤ, ꯍꯧꯖꯤꯛ ꯁꯤ ꯇꯧꯔꯦ꯫ ꯁꯤꯁꯨ ꯑꯩꯈꯣꯏꯒꯤ ꯂꯩꯔꯤꯕ ꯏꯁꯨ ꯃꯌꯥꯝꯁꯤꯅ ꯌꯥꯝꯃꯟꯈꯤꯗꯅ ꯃꯗꯨꯒꯤ ꯄꯣꯠꯇꯣ ꯑꯗꯨꯝ ꯃꯣꯏꯅ ꯅꯝꯁꯤꯜꯂꯒ ꯑꯗꯨꯝ ꯊꯝꯃꯦꯕ꯫ ꯍꯥꯏꯕꯗꯤ ꯑꯩꯈꯣꯏꯒꯤ ꯋꯥꯔꯤꯉꯩ ꯃꯇꯝꯁꯤꯗꯩꯗꯅꯦ, ꯑꯩꯈꯣꯏꯅ ꯔꯤꯌꯦꯛ ꯇꯧꯕ ꯉꯝꯃꯣꯏꯗꯧꯕ, ꯈꯟꯅꯕ ꯇꯥꯟꯅꯕ ꯉꯝꯃꯣꯏꯗꯕꯒꯤ ꯇꯥꯟꯖꯥꯁꯤ ꯂꯧꯔꯒ ꯃꯈꯣꯏꯅ ꯑꯩꯈꯣꯏꯗ ꯍꯟꯖꯟ ꯍꯟꯖꯟ ꯁꯤꯒꯨꯝꯕ ꯃꯌꯥꯝꯁꯦ ꯇꯧꯗꯨꯅ ꯂꯩꯔꯦꯕ BJP ꯂꯩꯉꯥꯛꯁꯤꯅ꯫ ꯑꯗꯨꯒ ꯉꯁꯥꯏꯒꯤ ꯔꯤꯏꯝꯄꯣꯖꯤꯁꯟ ꯑꯣꯐ ꯄ꯭ꯔꯣꯇꯦꯛꯇꯦꯗ ꯑꯦꯔꯤꯌꯥ ꯄꯥꯔꯃꯤꯠꯁꯦ ꯑꯥꯐꯇꯔ 14 ꯏꯌꯥꯔꯁꯅꯦꯕ ꯍꯟꯗꯛ ꯑꯃꯨꯛ ꯃꯣꯏꯅ ꯔꯤꯏꯝꯄꯣꯖ ꯇꯧꯔꯤꯁꯦ꯫ ꯁꯤ ꯑꯩꯈꯣꯏꯒꯤ ꯄꯕ꯭ꯂꯤꯛ ꯃꯦꯃꯣꯔꯤꯗꯒꯤ ꯑꯩꯈꯣꯏꯗꯒꯤ ꯂꯩꯇ꯭ꯔꯦ, ꯂꯩꯍꯟꯗ꯭ꯔꯦ꯫ ꯃꯈꯣꯏꯅ ꯇꯥꯟꯖꯥꯁꯤꯗꯩꯗ ꯐꯣꯔꯦꯅꯔ ꯆꯪꯉꯛꯄꯁꯤ ꯄꯨꯔꯥ ꯐ꯭ꯔꯤ ꯑꯣꯏꯅ ꯆꯪꯉꯛꯄ ꯌꯥꯕꯁꯦ 14 ꯏꯌꯥꯔꯁꯁꯦ, ꯂꯥꯁ 14 ꯏꯌꯥꯔꯁ ꯌꯥꯈ꯭ꯔꯕꯅꯤ꯫ ꯔꯤꯁꯦꯟꯠꯂꯤ ꯑꯗꯨ ꯔꯤꯏꯝꯄꯣꯖ ꯑꯃꯨꯛ ꯇꯧꯁꯜꯂꯦꯕꯀꯣ꯫ ꯁꯤꯒꯨꯝꯕ ꯃꯌꯥꯝ ꯑꯃ ꯃꯔꯛꯁꯤꯗꯩꯗ ꯃꯈꯣꯏꯅ ꯑꯩꯈꯣꯏꯒꯤ ꯄꯕ꯭ꯂꯤꯛꯅ ꯋꯥꯔꯤꯉꯩ ꯃꯇꯝꯁꯤꯗꯩꯗ ꯑꯩꯈꯣꯏꯒꯤ, ꯃꯈꯣꯏꯒꯤ ꯀꯥꯟꯅꯒꯗꯕ ꯍꯥꯏꯒꯗ꯭ꯔꯥ, ꯁꯣꯛꯀꯗꯕ ꯍꯥꯏꯒꯗ꯭ꯔꯥ, ꯁꯣꯏꯗꯕ ꯍꯥꯏꯒꯗ꯭ꯔꯥ, ꯃꯁꯤ ꯃꯌꯥꯝꯁꯦ ꯃꯈꯣꯏ ꯁꯥꯟꯅꯔꯒ ꯂꯩꯔꯦꯕ꯫ ꯑꯗꯨꯒ ꯑꯩꯅ ꯃꯇꯝꯁꯨ ꯂꯩꯁꯜꯂꯛꯇꯕꯅꯤꯅꯀꯣ, ꯈꯔ ꯇꯦꯟꯁꯤꯟꯖꯒꯦ꯫ ꯃꯊꯪꯗ ꯕꯣꯔꯗꯔ ꯐꯦꯟꯁꯤꯡ, ꯑꯩꯈꯣꯏ ꯐꯦꯟꯁꯤꯡ ꯇꯧꯕꯁꯦ ꯑꯩꯈꯣꯏ ꯂꯣꯏ ꯑꯌꯥꯝꯕ ꯄꯥꯝꯃꯤꯀꯣ, ꯑꯌꯥꯝꯕꯅ ꯄꯥꯝꯃꯤ꯫ ꯑꯩꯈꯣꯏ ꯃꯊꯪ ꯆꯪꯊꯣꯛ ꯆꯪꯁꯤꯟ ꯇꯧꯕ ꯌꯥꯅꯤ ꯌꯥꯔꯣꯏ, ꯑꯗꯨꯅ ꯑꯗꯨꯒꯨꯝꯕ ꯑꯇꯩ ꯑꯇꯩ ꯆꯤꯡꯃꯤ ꯏꯆꯤꯜ ꯏꯅꯥꯎꯁꯤꯡꯒꯤ ꯀꯔꯤꯒꯤ ꯏꯁꯨꯁꯨ ꯂꯩ ꯑꯃꯅꯤ꯫ ꯑꯩꯈꯣꯏ ꯑꯗꯨꯝ ꯇꯧꯕꯤꯌꯨ ꯍꯥꯏꯕꯁꯨ ꯂꯩ, ꯇꯧꯕꯤꯅꯨ ꯍꯥꯏꯕꯁꯨ ꯂꯩ꯫ ꯇꯧꯕꯇꯕꯨ ꯉꯁꯥꯏ ꯑꯩꯈꯣꯏꯅ ꯍꯨꯃꯥꯡ ꯇꯥꯡꯉꯩ ꯍꯣꯠꯅꯈꯤꯕ, ꯆꯍꯤ ꯀꯌꯥ ꯍꯣꯠꯅꯈꯤꯕ ꯑꯔꯥꯟꯕꯗ ꯐꯦꯟꯁꯤꯡ ꯇꯧꯁꯟꯕꯤꯅꯨ ꯍꯥꯏꯕꯗꯣ ꯍꯧꯖꯤꯛꯇꯤ ꯀꯩꯗꯧꯔꯤꯒꯦ ꯑꯗꯨ ꯈꯪꯗꯕꯒꯤ ꯄꯣꯠꯁꯨ ꯑꯩꯈꯣꯏꯗ ꯍꯧꯖꯤꯛ ꯍꯧꯖꯤꯛ ꯂꯩꯔꯦ꯫ ꯑꯗꯨꯅ ꯑꯩꯅ ꯂꯣꯏꯁꯤꯜꯂꯛꯄꯁꯤꯗ ꯑꯩꯅ ꯍꯥꯏꯖꯅꯤꯡꯉꯤꯁꯦ, BJPꯒꯤ ꯂꯩꯉꯥꯛꯁꯤꯅ ꯑꯩꯈꯣꯏꯗ ꯄꯤꯔꯤꯁꯦ ꯀꯔꯤ ꯄꯤꯒꯦꯗ, ꯄꯤꯄꯜꯁꯤꯡꯁꯦ ꯃꯥꯒꯤ ꯑꯣꯟ ꯁ꯭ꯇꯦꯠꯇ, ꯑꯣꯟ ꯀꯟꯇ꯭ꯔꯤꯗ ꯔꯤꯐ꯭ꯌꯨꯖꯤ ꯑꯣꯏꯍꯟꯕ꯫ ꯃꯁꯤ BJP ꯂꯩꯉꯥꯛꯀꯤ ꯈꯨꯗꯣꯜꯅꯤꯀꯣ꯫ ꯑꯗꯨꯒ ꯑꯅꯤꯁꯨꯕꯗ ꯕꯐꯔ ꯖꯣꯟ ꯍꯥꯏꯕꯁꯦ ꯑꯩꯈꯣꯏꯒꯤ ꯏꯇꯤꯍꯥꯁꯇ ꯑꯩꯈꯣꯏ ꯑꯃꯨꯛꯇ ꯂꯩꯔꯛꯇꯕ ꯄꯣꯠꯅꯤꯀꯣ꯫ ꯃꯁꯤ ꯂꯩꯍꯟꯕꯁꯦ BJP ꯂꯩꯉꯥꯛꯀꯤ ꯃꯅꯤꯄꯨꯔꯗ ꯄꯤꯕ ꯈꯨꯗꯣꯜꯅꯤ ꯃꯁꯦ꯫ ꯑꯗꯨꯒ ꯑꯍꯨꯝꯁꯨꯕꯗ ꯗꯤꯁꯇ꯭ꯔꯛꯁꯟ ꯑꯣꯐ ꯑꯩꯈꯣꯏꯒꯤ ꯏꯀꯣꯅꯣꯃꯤꯁꯦ, ꯑꯩꯗꯤ ꯈꯪꯖꯗꯦ꯫ ꯑꯈꯪ ꯑꯍꯩꯁꯤꯡꯅ ꯍꯥꯏꯕꯗ ꯂꯥꯁ 15, 20, 30 ꯏꯌꯔꯁ ꯃꯁꯤ ꯑꯃꯨꯛ ꯀꯩꯅꯣ ꯇꯧ, ꯔꯤꯀꯣꯚꯔꯤ ꯇꯧꯕꯗ ꯋꯥꯔꯅꯤ ꯍꯥꯏꯌꯦꯕꯀꯣ꯫ ꯄꯨꯔꯥ ꯄꯨꯡꯆꯥꯏ ꯆꯥꯏꯍꯟꯕ꯫ ꯑꯗꯨꯒ ꯃꯔꯨꯑꯣꯏꯅ ꯁꯨꯔꯤ ꯅꯣꯝꯃꯤꯕ ꯋꯥꯀꯔꯁꯤꯡ ꯑꯃꯁꯨꯡ ꯐꯥꯔꯃꯔꯁꯤꯡꯒꯤ ꯄꯨꯟꯁꯤꯁꯦ ꯄꯨꯔꯥ ꯄꯦꯔꯥꯂꯥꯏꯁ ꯇꯧꯍꯟꯕ, ꯂꯣꯂꯦꯁꯅꯦꯁ ꯑꯣꯏꯕ, ꯏꯗꯨꯀꯦꯁꯟ, ꯍꯦꯜꯊ ꯑꯃꯁꯨꯡ ꯑꯇꯩ ꯑꯇꯩ ꯂꯩꯔꯤꯕ ꯀꯩꯅꯣ ꯃꯌꯥꯝ, ꯇ꯭ꯔꯥꯟꯁꯄꯣꯔꯠ ꯑꯦꯟ ꯀꯝꯃꯨꯅꯤꯀꯦꯁꯟ ꯄꯨꯔꯥ ꯀꯣꯂꯥꯞꯁ ꯇꯧꯍꯟꯕ꯫ ꯍꯧꯖꯤꯛ ꯂꯩꯈꯣꯝ ꯂꯝꯕꯤ ꯑꯃꯠꯇ ꯆꯠꯄ ꯌꯥꯗ꯭ꯔꯦꯀꯣ꯫ ꯁꯤ ꯄꯨꯝꯅꯃꯛꯁꯦ BJP ꯂꯩꯉꯥꯛꯅ ꯑꯩꯈꯣꯏꯗ ꯄꯤꯕ ꯑꯗꯨꯒꯨꯝꯕ ꯈꯨꯗꯣꯜ ꯑꯃꯅꯤ꯫ ꯑꯗꯨꯒ ꯑꯃꯈꯛꯀ ꯑꯩ ꯊꯝꯖꯒꯦ꯫ ꯑꯩꯈꯣꯏꯅ PR ꯂꯩꯉꯥꯛ, PR ꯂꯩꯉꯥꯛ ꯍꯥꯏꯌꯦꯕ꯫ PR ꯂꯩꯉꯥꯛ ꯍꯥꯏꯁꯦ ꯀꯅꯥꯒꯤ ꯂꯩꯉꯥꯛꯅꯣꯕ? BJPꯒꯤ ꯂꯩꯉꯥꯛꯅꯦꯕ꯫ ꯑꯩꯈꯣꯏꯒꯤ ꯄꯕ꯭ꯂꯤꯛ ꯃꯥꯏꯟꯗꯒꯤ BJPꯒꯤ ꯂꯩꯉꯥꯛꯁꯦ ꯀꯥꯎꯈ꯭ꯔꯒ PR ꯂꯩꯉꯥꯛꯂꯣꯝꯗ ꯇꯥꯏꯁꯟꯅꯅꯕꯒꯤ ꯃꯈꯣꯏ ꯀꯅꯥꯒꯨꯝꯕ ꯈꯔꯅ ꯄꯣꯂꯤꯁꯤ ꯈꯔ ꯇꯧꯕ꯭ꯔꯥ ꯍꯥꯏꯅ ꯈꯜꯂꯦꯕ꯫ PR ꯂꯩꯉꯥꯛꯁꯦ BJP ꯂꯩꯉꯥꯛꯅꯦ ꯍꯥꯏꯕꯒꯤ ꯑꯔꯊꯗꯤ ꯁꯦꯟꯇꯔꯗ ꯂꯩꯔꯤꯁꯦ ꯆꯤꯐ ꯁꯦꯀ꯭ꯔꯦꯇꯔꯤ ꯑꯃꯤꯠ ꯁꯥꯍꯅ ꯍꯥꯏꯈ꯭ꯔꯤꯅꯤꯀꯣ꯫ ꯑꯗꯨꯒ ꯑꯦꯗꯚꯥꯏꯖꯔ ꯁꯦꯀ꯭ꯌꯨꯔꯤꯇꯤ, DGP ꯑꯩꯅ ꯍꯥꯞꯄꯅꯦꯅ ꯍꯥꯏꯔꯕꯅꯤ ꯄꯥꯔꯂꯥꯃꯦꯟꯇ꯫ ꯍꯟꯗꯛꯀꯤ ꯒꯕꯔꯅꯔ ꯊꯥꯔꯛꯏꯅꯤ ꯑꯥꯗꯒꯤ꯫ ꯑꯗꯨ ꯑꯣꯏꯔꯗꯤ ꯃꯁꯤꯗ ꯄꯥꯜꯂꯤꯕꯁꯦ ꯃꯈꯣꯏ ꯃꯔꯤꯅꯦꯕ ꯍꯧꯖꯤꯛ ꯍꯧꯖꯤꯛ ꯄꯥꯜꯂꯤꯁꯦ ꯀꯟꯅ꯫ ꯑꯗꯨ ꯑꯣꯏꯔꯗꯤ PR ꯂꯩꯉꯥꯛ, PR ꯂꯩꯉꯥꯛ ꯍꯥꯏꯔꯒ BJP ꯂꯩꯉꯥꯛ ꯑꯃꯨꯛ ꯍꯟꯖꯟꯅꯕ, BJPꯒꯤ ꯂꯩꯉꯥꯛ ꯑꯃꯨꯛ ꯂꯥꯛꯅꯕ, PR ꯂꯩꯉꯥꯛꯁꯦ ꯐꯠꯇ꯭ꯔꯦ, PR ꯂꯩꯉꯥꯛꯁꯤꯃꯛ BJPꯒꯤ ꯂꯩꯉꯥꯛꯅꯦꯕ꯫ ꯐꯠꯇ꯭ꯔꯤꯕ BJPꯒꯤ ꯂꯩꯉꯥꯛꯅꯦꯕ꯫ ꯑꯗꯨꯒ ꯑꯩꯈꯣꯏꯗ ꯂꯩꯔꯝꯃꯤꯕ, ꯀꯥꯔꯝꯃꯤꯕ 32 ꯄ꯭ꯂꯁ ꯑꯩꯈꯣꯏ ꯑꯇꯣꯞꯄ ꯌꯥꯎꯔꯛꯄ 35ꯒꯨꯝꯕ ꯑꯃ, ꯇꯔꯦꯠ, ꯑꯇꯩ ꯑꯇꯩ ꯁꯄꯣꯔꯇꯔ ꯀꯔꯤꯒ 50 ꯄ꯭ꯂꯁ ꯍꯥꯏꯔꯁꯤꯀꯣ꯫ ꯃꯁꯤꯅ ꯀꯔꯤꯒꯤꯗꯃꯛꯇ ꯃꯈꯣꯏꯅ ꯍꯧꯖꯤꯛ ꯂꯩꯔꯤꯕ ꯂꯩꯉꯥꯛꯁꯦ ꯃꯦꯖꯣꯔꯤꯇꯤ ꯑꯣꯏꯅ ꯃꯈꯣꯏꯅ ꯀꯔꯤꯒꯤꯗꯃꯛꯇ ꯃꯁꯤ ꯁꯔꯀꯥꯔ ꯁꯦꯝꯕ ꯉꯝꯗꯕꯅꯣ? ꯑꯃꯁꯨꯡ ꯃꯈꯣꯏꯅ ꯀꯔꯤꯒꯤꯗꯃꯛꯇ ꯂꯩꯕꯥꯛꯁꯦ ꯁꯨꯃꯥꯏꯅ ꯂꯪꯊꯣꯛꯑꯝꯃꯒ ꯇꯣꯛꯄꯅꯣ? ꯂꯩꯕꯥꯛꯇꯤ ꯃꯣꯏꯅ ꯄꯨꯡꯊꯨ ꯊꯨꯒꯥꯏꯔꯝꯃꯦ꯫ ꯑꯗꯨꯅ ꯑꯩꯒꯤ ꯀꯟꯀ꯭ꯂꯨꯗꯤꯡ ꯔꯤꯃꯥꯔꯛꯁꯇꯗꯤ ꯑꯩꯅ ꯍꯥꯏꯖꯅꯤꯡꯕꯗꯤ ꯃꯈꯣꯏꯁꯦ ꯑꯃꯨꯛ ꯍꯜꯂꯛꯑꯁꯨ ꯀꯥꯟꯅꯔꯣꯏꯕ꯫ ꯁꯤꯒꯤ ꯐꯤꯕꯝ ꯀꯩꯝꯇ ꯍꯥꯏꯕ ꯉꯝꯈꯤꯗ꯭ꯔꯕꯅꯤ꯫ ꯇꯥꯃꯣꯅꯗꯤ ꯇꯥꯛꯄꯤꯈꯤꯀꯣ꯫ ꯑꯩꯈꯣꯏꯒꯤ all party political party meeting ꯑꯗꯨ ꯑꯗꯥꯈꯩꯗꯣ ꯃꯣꯏ ꯑꯃꯠꯇ ꯇꯧꯈꯤꯗ꯭ꯔꯕꯅꯤ ꯆꯍꯤ 2ꯗ꯫ ꯐꯖꯅ ꯃꯃꯤꯡꯗ ꯑꯣꯏꯅꯗꯤ ꯈꯔ ꯀꯧꯈꯤꯕ ꯂꯩꯀꯣ꯫ ꯍꯟꯖꯟ ꯍꯟꯖꯟ 100ꯔꯛ ꯍꯥꯏꯔꯕꯗ ꯃꯣꯏ ꯀꯧꯈꯤꯗ꯭ꯔꯕꯅꯤ꯫ ꯑꯥꯗ ꯀꯟꯚꯤꯟꯁ ꯇꯧꯕ ꯉꯝꯕꯒꯤ ꯃꯍꯨꯠꯇ ꯑꯩꯒꯤ ꯋꯥꯈꯜꯗꯗꯤ ꯍꯥꯖꯤ ꯍꯨꯖꯨꯔ ꯑꯅ ꯃꯈꯨꯠ ꯂꯣꯟꯅꯔꯒ ꯂꯥꯛꯈ꯭ꯔꯕꯅꯤ꯫ ꯆꯠꯂꯨꯕꯗ ꯃꯀ꯭ꯂꯥꯛ ꯅꯦꯛꯑꯒ ꯂꯥꯛꯑꯦ ꯍꯥꯏꯅꯩ꯫ ꯃꯁꯤ ꯃꯌꯥꯝꯅ ꯏꯆꯝ ꯆꯝꯅ ꯇꯣꯉꯥ ꯑꯣꯏꯅ ꯁꯟꯗꯣꯔꯛꯄꯗꯤ ꯑꯣꯏꯔꯝꯕ ꯌꯥꯏ, ꯉꯥꯛꯄꯤꯒꯅꯤꯀꯣ, ꯁꯣꯏꯔꯁꯨ꯫ ꯑꯗꯨꯅ ꯃꯈꯣꯏꯁꯦ ꯃꯈꯣꯏꯅ ꯑꯃꯨꯛ ꯍꯜꯂꯛꯑꯒ ꯑꯥꯗ ꯆꯠꯂꯒ ꯀꯟꯚꯤꯟꯁ ꯇꯧꯕ ꯉꯝꯅꯤ, ꯑꯗꯨ ꯇꯧꯕ ꯉꯝꯅꯤꯒꯗꯨꯗꯤ ꯑꯩ ꯃꯁꯤꯗꯤ 100ꯗ 100 ꯊꯥꯖꯗꯦ꯫ ꯑꯗꯨꯒ ꯃꯊꯪꯒꯤ ꯏꯂꯦꯛꯁꯟ ꯂꯥꯛꯄꯗꯁꯨ ꯃꯈꯣꯏꯁꯦ ꯑꯃꯨꯛ ꯈꯜꯂꯒ ꯃꯈꯣꯏꯁꯦ ꯑꯃꯨꯛ ꯑꯩꯈꯣꯏꯅ ꯃꯈꯣꯏꯗ ꯂꯩꯕꯥꯛ ꯁꯥꯁꯣꯟ ꯁꯤꯟꯅ ꯇꯥꯔꯒꯗꯤ ꯍꯧꯖꯤꯛꯀꯤ ꯍꯥꯏꯔꯤꯕ ꯀꯥꯔꯒ ꯃꯈꯣꯏ 40, 50 ꯂꯩꯔꯒ ꯁꯔꯀꯥꯔ ꯁꯦꯝꯕ ꯉꯝꯗ꯭ꯔꯕ ꯃꯈꯣꯏꯗ ꯑꯃꯨꯛ ꯃꯊꯪꯗꯁꯨ ꯁꯤꯟꯅꯕꯗ ꯄ꯭ꯔꯖꯥꯁꯤꯡꯁꯦ ꯀꯔꯤ ꯇꯥꯒꯗꯒꯦ ꯍꯥꯏꯕꯗꯣ ꯃꯗꯨ ꯑꯣꯏꯔꯣꯏꯗꯕ ꯄꯣꯠ ꯑꯃꯅꯤ꯫ ꯑꯗꯨꯅ ꯑꯩꯒꯤ ꯋꯥꯈꯜꯗꯗꯤ ꯑꯦꯅꯤ ꯄꯥꯔꯇꯤ ꯑꯣꯏꯁꯅꯨ, ꯑꯃ ꯑꯣꯏꯁꯅꯨ, ꯂꯩꯕꯥꯛ ꯅꯨꯡꯁꯤꯕ, ꯂꯩꯕꯥꯛ ꯀꯟꯕ ꯉꯝꯒꯗꯕ, ꯂꯩꯕꯥꯛꯀꯤꯗꯃꯛꯇ ꯈꯟꯕ ꯉꯝꯕ ꯃꯤꯑꯣꯏꯁꯤꯡꯗꯣ ꯊꯦꯡꯅꯕ ꯉꯝꯒꯗꯕ, ꯇꯣꯛꯊꯣꯛꯑꯁꯨ ꯇꯣꯛꯊꯣꯛꯀꯅꯦꯅ ꯇꯣꯛꯊꯣꯛꯄ ꯉꯝꯒꯗꯕ ꯃꯤꯑꯣꯏꯁꯤꯡ, ꯀꯟꯚꯤꯟꯁ ꯇꯧꯕ ꯉꯝꯒꯗꯕ ꯃꯤꯑꯣꯏꯁꯤꯡꯗꯣ ꯃꯗꯨꯗ ꯑꯩꯈꯣꯏ ꯃꯊꯪꯗꯗꯤ ꯑꯗꯨꯃꯥꯏꯅ ꯄ꯭ꯔꯖꯥ ꯃꯤꯌꯥꯝꯅ ꯌꯦꯡꯕꯤꯕꯅ ꯂꯩꯕꯥꯛꯀꯤ ꯑꯣꯏꯅ ꯐꯅꯤ꯫ ꯁꯦꯝ ꯂꯩꯔꯤꯕ, ꯍꯧꯖꯤꯛꯀꯤ ꯂꯩꯔꯤꯕꯁꯤꯡꯁꯦ ꯃꯁꯤ ꯑꯃꯨꯛ ꯔꯤꯄꯤꯠ ꯇꯧ ꯇꯥꯔꯒꯗꯤ ꯁꯤꯒꯤ ꯁꯤꯆꯨꯋꯦꯁꯟꯁꯦ ꯑꯃꯨꯛꯁꯨ ꯂꯥꯛꯑꯣꯏ ꯍꯥꯏꯅꯤꯡꯉꯥꯏ ꯂꯩꯇꯦꯅ ꯑꯩ ꯊꯝ ꯄꯥꯕꯨꯡ ꯍꯔꯦꯁꯣꯔꯗ ꯂꯥꯛꯆꯒꯦ꯫ ꯄꯥꯕꯨꯡ, ꯑꯩꯈꯣꯏꯒꯤ ꯄꯥꯕꯨꯡꯅꯁꯨ ꯍꯧꯖꯤꯛ ꯊꯝꯕꯤꯈ꯭ꯔꯦ, ꯑꯩꯈꯣꯏꯒꯤ 2023ꯒꯤ ꯃꯥꯔꯆ 27ꯗ ꯑꯩꯈꯣꯏꯒꯤ ꯍꯥꯏ ꯀꯣꯔꯠꯅ ꯃꯅꯤꯄꯨꯔꯒꯤ ꯃꯩꯇꯩꯁꯦ ꯑꯩꯈꯣꯏ ST list ꯆꯟꯅꯕꯒꯤ ꯔꯤꯀꯃꯦꯟꯗꯦꯁꯟ ꯊꯥꯅꯕ ꯗꯤꯔꯦꯛꯇꯤꯚ ꯑꯃ ꯄꯤꯔꯛꯈꯤꯕꯗꯨꯅ ꯃꯔꯝ ꯑꯣꯏꯔꯀꯥꯟꯗ ꯃꯅꯤꯄꯨꯔꯗ ꯏꯊꯅꯤꯛ ꯀ꯭ꯂꯥꯁ ꯊꯣꯛꯂꯛꯄꯅꯤ ꯍꯥꯏꯕ ꯌꯨꯅꯤꯌꯟ ꯍꯣꯝ ꯃꯤꯅꯤꯁꯇꯔꯒꯤ ꯁ꯭ꯇꯦꯠꯃꯦꯟꯁꯦ, ꯃꯁꯤꯗ ꯄꯥꯕꯨꯡꯒꯤ ꯑꯣꯏꯕ ꯑꯩꯈꯣꯏꯒꯤ ꯑꯣꯄꯤꯅꯤꯌꯟꯁꯦ ꯀꯃꯥꯏꯅ ꯊꯝꯕꯤ? ꯑꯗꯨꯒ ꯂꯩꯕꯥꯛꯀꯤ ꯂꯤꯗꯔ ꯑꯃ ꯑꯣꯏꯔꯀꯥꯟꯗ ꯑꯁꯨꯛ ꯀꯨꯏꯅ ꯆꯍꯤ 2 ꯍꯦꯜꯂꯛꯑꯕ ꯀ꯭ꯔꯥꯏꯁꯤꯁꯁꯤꯗ ꯍꯧꯖꯤꯛ ꯐꯥꯎꯕꯁꯦ ꯑꯩꯈꯣꯏꯒꯤ ꯏꯁꯨꯁꯤꯒꯤ ꯃꯇꯥꯡꯗ ꯃꯦꯟ ꯔꯤꯖꯟꯁꯦ ꯀꯩꯅꯣ ꯍꯥꯏꯕꯁꯦ ꯈꯪꯗꯕꯒꯤ ꯄꯣꯠ ꯑꯃꯈꯛ ꯎꯕ ꯐꯪꯕꯁꯦ ꯀꯃꯥꯏꯅ ꯍꯥꯏꯕꯤꯅꯤꯡꯉꯤ, ꯄꯥꯕꯨꯡ? ꯌꯥꯝ ꯆꯨꯝꯃꯤ꯫ ꯍꯧꯖꯤꯛ ꯚꯥꯔꯠ ꯕꯔꯁ ꯑꯁꯤ, ꯏꯟꯗꯤꯌꯥ ꯑꯁꯤ ꯑꯩꯈꯣꯏꯒꯤ ꯀꯣꯛ ꯕꯦꯔꯥ ꯂꯩꯔꯕ BJPꯒꯤ ꯂꯤꯗꯔ ꯑꯅꯤꯅ ꯀꯟꯇ꯭ꯔꯣꯜ ꯇꯧꯋꯦꯅ ꯑꯩ ꯑꯍꯥꯟꯕꯗ ꯊꯝꯖꯅꯤꯡꯉꯤ꯫ ꯑꯃꯅ ꯁꯣꯁꯤꯑꯣꯄꯦꯠ, ꯃꯤꯅꯨꯡꯁꯤ ꯌꯥꯎꯗꯕ, ꯃꯤ 250 ꯍꯦꯟꯅ ꯁꯤꯔꯕ, ꯃꯤ 30-40 ꯍꯦꯟꯅ ꯃꯥꯡꯗꯅ ꯊꯤꯕ ꯈꯪꯗ꯭ꯔꯕ, ꯃꯤ 300ꯒꯤ ꯃꯌꯥꯗ ꯁꯨꯃꯥꯏꯅ ꯁꯣꯛꯇꯅ ꯄꯟꯗꯅ ꯁꯤꯗꯅ ꯅꯥꯗꯅ ꯊꯣꯛꯄꯁꯤꯗꯩꯁꯤꯗꯐꯥꯎ ꯅꯣꯡꯃꯐꯥꯎ ꯋꯥ ꯑꯝꯇ ꯐꯣꯡꯗꯣꯛꯇꯕ, ꯂꯥꯛꯇꯕ ꯑꯗꯨꯒꯨꯝꯕ ꯑꯣꯅꯔꯦꯕꯜ ꯄ꯭ꯔꯥꯏꯝ ꯃꯤꯅꯤꯁꯇꯔ ꯑꯃ, ꯃꯥꯁꯤ ꯑꯩ ꯁꯣꯁꯤꯑꯣꯄꯦꯠꯅ ꯑꯗꯨꯃꯥꯏꯅ ꯇꯥꯔꯝ ꯇꯧꯖꯅꯤꯡꯉꯤ꯫ ꯑꯗꯨꯒ ꯑꯃꯅ ꯃꯤꯊꯣꯃꯦꯅꯤꯌꯥꯛ, ꯑꯩꯈꯣꯏꯒꯤ ꯉꯥꯏꯍꯥꯛ ꯂꯩꯔꯒ ꯑꯃ ꯉꯥꯡꯕ, ꯉꯥꯏꯍꯥꯛ ꯂꯩꯔꯒ ꯑꯃ ꯉꯥꯡꯕ, ꯑꯩꯈꯣꯏꯒꯤ ꯋꯥꯁꯤ ꯀꯔꯤ ꯉꯥꯡꯈꯤꯅꯣ ꯀꯩꯗꯧꯔꯤꯅꯣ ꯁꯤ ꯒ꯭ꯌꯥꯟ ꯃꯦꯟ ꯇꯥꯗꯕ ꯍꯣꯝ ꯃꯤꯅꯤꯁꯇꯔ ꯑꯃ, ꯑꯣꯅꯔꯦꯕꯜ ꯍꯣꯝ ꯃꯤꯅꯤꯁꯇꯔ ꯑꯃ꯫ ꯃꯈꯣꯏ ꯑꯅꯤꯅ ꯏꯟꯗꯤꯌꯥꯁꯦ ꯔꯨꯜ ꯇꯧꯕꯗꯒꯤ ꯍꯧꯖꯤꯛꯇꯤ ꯑꯩꯈꯣꯏ BJPꯒꯤ ꯂꯤꯗꯔ ꯑꯅꯤꯁꯤꯅ ꯔꯨꯜ ꯇꯧꯕꯗꯒꯤ ꯏꯟꯗꯤꯌꯥꯁꯤ ꯄꯨꯡꯆꯥꯏ ꯆꯥꯏꯕ, ꯄꯨꯡꯀꯥꯏ ꯀꯥꯏꯕ ꯍꯥꯏꯕꯗꯨ ꯑꯣꯏꯔꯦ꯫ ꯃꯅꯤꯄꯨꯔꯅ ꯌꯥꯝꯅ ꯁꯥꯊꯤꯅ ꯁꯣꯛꯄ ꯍꯥꯏꯕꯗꯨ ꯑꯣꯏꯔꯦ꯫ ꯑꯃꯔꯣꯝꯗꯗꯤ BJPꯒꯤ ꯂꯤꯗꯔꯁꯤꯡꯁꯤꯅ ꯇꯧꯔꯤꯕ ꯄꯣꯠꯁꯦ, ꯑꯩꯈꯣꯏꯅ ꯇꯧꯅꯤꯡꯕ ꯇꯧꯔꯦ, ꯅꯣꯏ ꯀꯩꯗꯧꯒꯦ ꯍꯥꯏꯔꯤꯅꯣ ꯍꯥꯏꯕꯒ ꯃꯥꯟꯅꯩꯌꯦꯕ꯫ ꯑꯗꯨꯅ ꯑꯩꯈꯣꯏ ꯋꯥ ꯉꯥꯡꯕꯁꯨ ꯑꯩꯍꯥꯛ ꯇꯁꯦꯡꯅ ꯃꯁꯤ ꯀꯌꯥ ꯄꯥꯔꯇꯤꯁꯤꯄꯦꯠꯁꯨ ꯇꯧꯖꯗ꯭ꯔꯕꯅꯤ꯫ ꯑꯩꯈꯣꯏꯅ ꯇꯧꯅꯤꯡ ꯇꯧꯔꯦ, ꯅꯣꯏ ꯉꯥꯡꯅꯤꯡ ꯉꯥꯡꯉꯣꯏ ꯇꯣꯛꯎ, ꯑꯃ ꯇꯧ, ꯍꯥꯏꯐꯝ ꯊꯣꯛꯄ ꯍꯥꯏꯌꯨ ꯍꯥꯏꯅꯨ, ꯑꯩꯈꯣꯏ ꯇꯧꯅꯤꯡꯕ ꯇꯧꯅꯤ, ꯅꯣꯏ ꯀꯩꯗꯧꯒꯦ ꯍꯥꯏꯅꯣ ꯍꯥꯏꯕꯅꯤ꯫ ꯁꯤꯒꯤ ꯃꯇꯥꯡꯁꯤꯗꯗꯤ ꯑꯩꯈꯣꯏꯅ ꯑꯩꯈꯣꯏꯒꯤ, ꯀꯔꯤ ꯍꯥꯏꯕ ꯇꯥꯔꯦ, ꯂꯩꯔꯤꯕ ꯑꯩꯈꯣꯏꯗꯤ ꯍꯧꯖꯤꯛ ꯍꯧꯖꯤꯛ ꯂꯩꯔꯤꯕ ꯐꯤꯕꯝꯁꯤꯗ ꯅꯥꯛ ꯌꯦꯠ ꯌꯦꯡꯉꯨꯔꯀꯥꯟꯗ ꯃꯁꯤꯡꯁꯤ ꯌꯥꯝꯅ ꯌꯥꯝꯕ ꯅꯠꯇꯕꯅꯤꯅ, ꯑꯃꯠꯇ ꯑꯣꯏꯅ ꯄꯨꯟꯁꯤꯟꯅꯔꯀꯥꯟꯗ ꯚꯥꯔꯠ ꯁꯔꯀꯥꯔꯅ ꯃꯈꯣꯏ ꯀꯔꯤꯒꯨꯝꯕ ꯄꯥꯟꯗꯝ ꯈꯔꯗ ꯃꯅꯤꯄꯨꯔꯒꯤ ꯑꯣꯏꯅ ꯀꯥꯡꯂꯨꯞ ꯀꯥꯡꯂꯨꯞꯁꯤꯡꯅ ꯇꯥꯜꯂꯛꯄ ꯗꯤꯃꯥꯟ, ꯁꯦꯄꯔꯦꯠ ꯑꯦꯗꯃꯤꯅꯤꯁꯇ꯭ꯔꯦꯁꯟꯅꯤ ꯈꯪꯗꯦ, ꯑꯃꯅꯤ ꯈꯪꯗꯦ, ꯃꯁꯤꯗ ꯈꯨꯗꯣꯡꯆꯥꯕ ꯂꯧꯔꯒ ꯃꯈꯣꯏꯒꯤ ꯑꯔꯣꯟꯕ ꯑꯖꯦꯟꯗꯥ ꯑꯃꯒ ꯂꯣꯏꯅꯅ ꯀꯔꯤꯒꯨꯝꯕ ꯈꯔ ꯇꯧꯔꯒꯦꯅ ꯇꯧꯔꯛꯄꯁꯤꯗꯩꯗ ꯑꯩꯈꯣꯏ ꯇꯧꯅꯤꯡꯕ ꯇꯧꯔꯦ, ꯅꯈꯣꯏ ꯀꯩꯗꯧꯒꯦ ꯍꯥꯏꯅꯣ ꯍꯥꯏꯕꯅꯤ꯫ ꯁꯤꯗ ꯑꯩꯈꯣꯏꯅ ꯀꯩꯗꯧꯗꯣꯏꯅꯣ ꯍꯥꯏꯕꯁꯤ ꯑꯩꯈꯣꯏ ꯄꯨꯟꯁꯟꯅꯔꯒ, ꯄꯨꯟꯁꯟꯅꯕ ꯍꯥꯏꯗꯅ ꯑꯣꯔꯒꯅꯥꯏꯖꯦꯁꯟ ꯑꯃꯒ ꯑꯣꯔꯒꯅꯥꯏꯖꯦꯁꯟ ꯑꯃꯒ ꯍꯦꯛꯇ ꯑꯃꯒ ꯑꯃꯒ ꯑꯦꯃꯥꯜꯒꯃꯦꯠ ꯇꯧꯕ ꯄꯨꯟꯁꯟꯅꯕꯗꯨ ꯅꯠꯇꯦ꯫ ꯀ꯭ꯔꯥꯏꯁꯤꯁ ꯊꯣꯛꯂꯛꯄ, ꯑꯩꯈꯣꯏꯒꯤ ꯁꯤꯒꯨꯝꯕ ꯄ꯭ꯔꯣꯕ꯭ꯂꯦꯝ ꯊꯣꯛꯂꯛꯄ ꯃꯇꯝꯗ ꯏꯁꯨꯗꯨꯗ ꯄꯨꯟꯁꯟꯅꯕ ꯍꯥꯏꯕꯅꯤ꯫ ꯑꯗꯨꯒꯨꯝꯕ ꯄꯨꯟꯁꯟꯅꯔꯒ ꯃꯨꯟꯅ ꯀꯨꯞꯅ ꯈꯟꯅꯗ꯭ꯔꯒꯗꯤ ꯁꯤꯒꯤ ꯐꯤꯕꯝꯁꯤꯗꯗꯤ ꯑꯩꯍꯥꯛ ꯌꯥꯝꯅ ꯈꯨꯗꯣꯡ ꯊꯤꯅꯤꯡꯉꯥꯏ ꯑꯣꯏꯔꯦꯗꯅ ꯑꯩ ꯊꯝꯖꯅꯤꯡꯉꯤ꯫ ꯑꯩꯅ ꯍꯥꯏꯖꯅꯤꯡꯕꯗꯤ ꯃꯍꯥꯛꯅ ꯀꯔꯤ ꯇꯧꯈꯤꯒꯦ ꯍꯥꯏꯕ ꯃꯇꯝꯗ, 28 ꯃꯦꯗꯒꯤꯅ ꯖꯨꯟꯒꯤ ꯇꯥꯡ 1 ꯐꯥꯎꯕ 2023ꯒꯤ ꯃꯅꯤꯄꯨꯔꯗ ꯂꯥꯛꯀ ꯂꯩꯕ ꯃꯇꯝꯁꯦ, ꯃꯁꯤꯗ ꯑꯃꯤꯠ ꯁꯥꯍ ꯍꯥꯏꯔꯤꯕ ꯅꯨꯄꯥ ꯑꯁꯤ, BJPꯒꯤ ꯂꯤꯗꯔꯁꯦ, ꯀꯌꯥꯃꯨꯛ ꯌꯥꯝꯅ ꯃꯆꯤꯟ ꯊꯤꯕ ꯃꯤꯅꯣ ꯍꯥꯏꯕꯗꯣ, ꯑꯣꯏꯗꯕ ꯉꯥꯡꯕ ꯃꯤꯅꯣ ꯍꯥꯏꯕꯗꯣ ꯑꯩ ꯑꯃꯅꯤꯗꯪ ꯍꯥꯏꯖꯔꯛꯀꯦ꯫ ꯃꯍꯥꯛꯅ ꯁꯨꯗ ꯂꯩꯔꯤꯕ ꯑꯦꯒ꯭ꯔꯤꯃꯦꯟꯇ ꯂꯩꯔꯤꯕ ꯃꯤꯂꯤꯇꯦꯟꯁꯤꯡꯁꯦ ꯃꯇꯝꯗꯨꯗ ꯒ꯭ꯔꯥꯎꯟ ꯔꯨꯜ ꯊꯨꯒꯥꯏꯔꯒꯗꯤ ꯍꯥꯏꯔꯤꯕ ꯃꯅꯤꯄꯨꯔꯗ, ꯏꯝꯐꯥꯜꯗ ꯂꯩꯔꯤꯉꯩ ꯃꯇꯝꯁꯤꯗꯩꯗ ꯄꯅꯤꯁ ꯇꯧꯅꯦꯅ ꯅꯝꯕꯔ 1ꯗ ꯃꯥ ꯍꯥꯏꯌꯦꯕ꯫ ꯄꯅꯤꯁ ꯇꯧꯕꯗꯤ ꯂꯥꯏꯔꯗꯅ ꯍꯧꯖꯤꯛ ꯋꯥꯔꯤ ꯁꯥꯟꯅꯕꯒꯤ ꯄꯣꯠꯂꯝꯗ, ꯋꯥꯔꯤ ꯁꯥꯟꯅꯕꯗꯨ ꯐꯩ ꯐꯠꯇꯦ ꯑꯗꯨꯅ ꯑꯇꯣꯞꯄ ꯗꯤꯕꯦꯠ ꯑꯃꯗ, ꯑꯇꯣꯞꯄ ꯗꯤꯁꯀꯁꯟ ꯑꯃꯗ ꯑꯩ ꯑꯃꯨꯛ ꯊꯝꯖꯒꯦ꯫ ꯑꯗꯨꯒꯤ ꯁ꯭ꯇꯦꯖꯇ ꯂꯩꯔꯦ꯫ ꯄꯅꯤꯁ ꯇꯧꯕ ꯉꯁꯤꯐꯥꯎ ꯑꯝꯇ ꯎꯗꯦ꯫ ꯄꯅꯤꯁ ꯇꯧꯕꯒꯤ ꯃꯍꯨꯠꯇ ꯐ꯭ꯔꯤ ꯊꯥꯔꯒ, ꯐ꯭ꯔꯤꯗ ꯆꯠꯍꯜꯂꯒ, ꯑꯩꯈꯣꯏꯒꯤ ꯉꯁꯥꯏ ꯇꯥꯃꯣꯅꯁꯨ ꯊꯝꯕꯤꯈꯤꯕꯗꯣ, ꯑꯩꯈꯣꯏ ꯇꯦꯔꯣꯔꯤꯁꯀꯤ ꯊꯕꯛ ꯇꯧꯕ, ꯁꯦꯄꯔꯦꯠ ꯑꯦꯗꯃꯤꯅꯤꯁꯇ꯭ꯔꯦꯁꯟ ꯇꯥꯟꯕꯁꯦ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 3ꯗ ꯌꯥꯎꯏ, ꯇꯥꯟꯕ ꯌꯥꯏ꯫ ꯇꯥꯟꯕꯗꯤ ꯊꯣꯛꯇꯦ꯫ ꯇꯥꯟꯕ ꯇꯥꯔꯁꯨ ꯑꯩꯈꯣꯏꯒꯤ ꯀꯣꯟꯁꯇꯤꯇ꯭ꯌꯨꯁꯟꯒꯤ ꯃꯇꯨꯡ ꯏꯟꯅ ꯇꯥꯟꯕ ꯅꯠꯇꯕ, ꯃꯤ ꯍꯥꯠꯂꯒ ꯀꯛꯑꯒ, ꯉꯁꯥꯏꯁꯨ ꯊꯝꯕꯤꯈꯤꯗꯨꯅꯤ, ꯀꯨꯀꯤ ꯂꯣꯏꯅꯃꯛꯀꯤ ꯋꯥ ꯅꯠꯇꯦ, ꯀꯨꯀꯤ ꯃꯔꯛꯇ ꯑꯣꯏꯕ ꯇꯦꯔꯣꯔꯤꯁꯁꯤꯡꯁꯤꯅ ꯍꯥꯠꯂꯒ ꯀꯛꯑꯒ ꯁꯦꯄꯔꯦꯠ ꯑꯦꯗꯃꯤꯅꯤꯁꯇ꯭ꯔꯦꯁꯟ ꯇꯥꯅꯤ ꯍꯥꯏꯕꯗꯨꯗ ꯇꯥꯔꯤꯕ, ꯃꯗꯨꯗ ꯈꯟꯅꯅꯤ, ꯋꯥꯔꯤ ꯁꯥꯅꯤ ꯍꯥꯏꯔꯤꯕ ꯄꯣꯠꯁꯤꯗꯤ ꯑꯩꯈꯣꯏꯁꯨ ꯀꯔꯤꯒꯨꯝꯕ ꯍꯥꯠꯂꯒ ꯇꯨꯞꯄꯒ ꯀꯔꯤꯒꯨꯝꯕ ꯇꯥꯜꯂꯣ, ꯑꯗꯨ ꯑꯣꯏꯔꯒꯗꯤ ꯋꯥꯔꯤ ꯁꯥꯟꯅꯕꯒꯤ ꯂꯦꯚꯦꯜꯗ ꯑꯩꯈꯣꯏꯁꯨ ꯂꯥꯛꯀꯅꯤ, ꯏꯟꯀꯔꯦꯖ ꯇꯧꯏ ꯍꯥꯏꯕꯁꯦ ꯑꯩ ꯍꯥꯏꯗꯕ ꯉꯝꯃꯣꯏꯕ꯫ ꯍꯥꯏꯕꯗꯤ ꯑꯗꯨꯃꯥꯏꯅ ꯑꯗꯨꯝ ꯁꯥꯊꯤꯅ ꯍꯥꯠꯇꯅ ꯇꯨꯞꯇꯅ ꯇꯧꯔꯒ ꯍꯥꯏꯔꯨꯔꯒꯅ ꯏꯟꯗꯤꯌꯟ ꯀꯣꯟꯁꯇꯤꯇ꯭ꯌꯨꯁꯟꯅ ꯌꯥꯕꯅꯤ, ꯑꯥꯔꯇꯤꯀꯜ 3ꯗ ꯌꯥꯎꯕꯅꯤ, ꯑꯗꯨ ꯑꯗꯥ ꯁ꯭ꯇꯦꯠꯀꯤ ꯁꯦꯝꯗꯣꯛ ꯁꯦꯝꯖꯤꯟ ꯍꯥꯏꯔꯛꯀꯅꯤ꯫ ꯑꯗꯨꯕꯨ ꯉꯁꯥꯏꯒꯤ ꯃꯣꯏꯅ ꯁꯤꯖꯤꯟꯅꯔꯤꯕ ꯚꯥꯏꯑꯣꯂꯦꯟꯁ ꯑꯣꯏꯕ ꯑꯗꯨꯒꯨꯝꯕ ꯇꯦꯛꯇꯤꯛꯁ ꯃꯌꯥꯝ, ꯇꯦꯛꯅꯤꯛ ꯃꯌꯥꯝ ꯁꯤꯖꯤꯟꯅꯔꯤꯕ ꯃꯌꯥꯝꯗꯣ ꯑꯗꯨꯒꯤ ꯃꯤꯟꯁꯅ ꯐꯪꯅꯤ ꯍꯥꯏꯔꯒꯗꯤ ꯁꯤꯗꯤ ꯌꯥꯝ ꯂꯥꯟꯕ ꯃꯦꯁꯦꯖ ꯑꯃ ꯆꯠꯈ꯭ꯔꯅꯤ ꯍꯥꯏꯅ ꯑꯩ ꯊꯝꯖꯅꯤꯡꯉꯤ꯫ ꯃꯊꯪꯗ ꯃꯥꯅ ꯑꯃꯨꯛ ꯀꯔꯤ ꯍꯥꯏꯔꯝꯒꯦ ꯍꯥꯏ ꯀꯥꯟꯗ, ꯃꯅꯤꯄꯨꯔꯗ ꯅꯨꯃꯤꯠ 15ꯅꯤꯒꯤ ꯃꯅꯨꯡꯗ ꯅꯣꯔꯃꯦꯜꯁꯤ ꯍꯟꯖꯤꯜꯍꯜꯂꯅꯤ ꯍꯥꯏꯔꯝꯃꯦꯕ꯫ ꯀꯗꯥꯏꯗꯒꯤ ꯅꯣꯔꯃꯦꯜꯁꯤꯅꯣ? ꯉꯁꯤ ꯅꯨꯃꯤꯠ 15 ꯀꯗꯥꯏ ꯆꯠꯈ꯭ꯔꯒꯦꯕ? ꯑꯁꯨꯛ ꯌꯥꯝꯅ ꯑꯩꯅ ꯍꯥꯏꯖꯔꯤꯁꯤꯅꯦ, ꯃꯥꯏꯊꯣꯃꯦꯅꯤꯌꯥꯛ ꯑꯅ ꯍꯥꯏꯖꯔꯤꯁꯦ꯫ ꯃꯈꯣꯏꯁꯦ ꯑꯣꯏꯗꯕ ꯉꯥꯡꯕꯁꯦ ꯑꯆꯨꯝꯕꯗꯧꯅ ꯉꯥꯡꯕ ꯉꯝꯕ ꯑꯗꯨꯒꯨꯝꯕ ꯀꯥꯡꯕꯨꯅꯦꯕ ꯍꯧꯖꯤꯛꯀꯤ ꯂꯩꯔꯤꯕ ꯂꯤꯗꯔꯁꯤꯡ꯫ ꯃꯣꯏꯗ ꯅꯠꯇꯅ ꯃꯈꯣꯏꯅ ꯇꯝꯕꯤꯕ, ꯃꯈꯣꯏꯕꯨ ꯀꯤꯕꯗꯒꯤ ꯅꯠꯇ꯭ꯔꯒ ꯃꯈꯣꯏꯅ ꯍꯥꯏꯕꯗꯣ ꯍꯩꯅꯕꯤ ꯑꯣꯏꯕꯗꯒꯤ ꯃꯅꯤꯄꯨꯔꯗꯁꯨ ꯉꯔꯥꯡ ꯅꯍꯥꯟꯗ ꯄꯥꯜꯂꯝꯃꯤꯕ, ꯍꯧꯖꯤꯛꯁꯨ ꯂꯩꯔꯤꯕ ꯀꯥꯡꯂꯨꯞꯁꯤꯡꯁꯦ ꯑꯗꯨꯒꯨꯝꯕ ꯀꯥꯡꯂꯨꯞ ꯉꯥꯛꯇꯅꯦꯕ꯫ ꯃꯈꯣꯏꯒꯤ ꯂꯣꯏꯅꯃꯛ ꯅꯠꯇ꯭ꯔꯁꯨ ꯈꯔ ꯃꯔꯛꯇ ꯑꯐꯕ ꯈꯔ ꯌꯥꯎꯕ, ꯑꯆꯨꯝꯕ ꯂꯩꯕꯥꯛ ꯅꯤꯡꯕ ꯈꯔ ꯌꯥꯎꯕꯗꯨꯅ ꯑꯃꯅꯤ, ꯑꯦꯛꯁꯦꯞꯁꯟ ꯂꯩꯗꯨꯅꯤ꯫ ꯑꯗꯨꯅ ꯃꯈꯣꯏꯅ ꯅꯨꯃꯤꯠ 15ꯅꯤꯒꯤ ꯃꯅꯨꯡꯗ ꯅꯣꯔꯃꯦꯜꯁꯤ ꯍꯟꯖꯤꯜꯂꯅꯤ, ꯑꯗꯨ ꯀꯗꯥꯏꯅꯣ ꯁꯤꯅꯤꯗ꯫ ꯆꯍꯤ 2 ꯍꯟꯈ꯭ꯔꯦꯕ꯫ ꯑꯍꯨꯝꯁꯨꯕꯗ ꯃꯥꯅ ꯍꯥꯏꯔꯝꯃꯤ ꯃꯗꯨꯗꯤ ꯇꯥꯃꯣꯅꯁꯨ ꯍꯥꯏꯕꯤꯈꯤꯕꯗꯣ, ꯃꯥꯅ ꯏꯟꯀ꯭ꯋꯥꯔꯤ ꯀꯃꯤꯇꯤ ꯑꯃ ꯁꯦꯝꯒꯅꯤ ꯍꯥꯏ, ꯆꯨꯝꯃꯤ꯫ Commission of Inquiry Manipur Violence 2023ꯁꯦ ꯁꯦꯝꯃꯦꯕ꯫ ꯑꯣꯅꯔꯦꯕꯜ ꯖꯁꯇꯤꯁ ꯑꯖꯌ ꯂꯝꯕꯥꯅ ꯍꯦꯗ ꯇꯧꯔꯀꯥꯟꯗ ꯁꯦꯝꯃꯦꯕ꯫ ꯑꯗꯨ ꯍꯟꯖꯟ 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 ꯍꯟꯖꯟꯅ ꯉꯁꯤꯐꯥꯎꯗ 45 ꯗꯦꯖꯀꯤ ꯃꯅꯨꯡꯗ ꯆꯦ ꯆꯥꯡ ꯄꯤꯈꯠꯂꯣ, ꯑꯗꯨ ꯇꯧꯔꯣꯅ ꯑꯩꯒ ꯑꯩꯈꯣꯏꯒꯤ ꯂꯔꯅꯦꯗ ꯑꯦꯗꯚꯣꯀꯦꯠ, ꯁꯦꯅꯤꯌꯔ ꯑꯦꯗꯚꯣꯀꯦꯠ, ꯑꯩꯈꯣꯏꯒꯤ ꯑꯦꯗꯚꯣꯀꯦꯠ, ꯁꯦꯅꯤꯌꯔ ꯁ꯭ꯄꯣꯛꯁ ꯄꯥꯔꯁꯟ ꯚꯨꯄꯦꯟꯗꯒ ꯂꯅꯥꯏ ꯇꯤꯀꯦꯠꯀ ꯀꯛꯇꯅ ꯑꯩꯈꯣꯏꯁꯨ ꯅꯨꯃꯤꯠ 5ꯅꯤꯃꯨꯛ, ꯍꯞꯇꯥꯃꯨꯛ ꯗꯣꯀꯨꯃꯦꯟ ꯆꯦ ꯆꯥꯡ ꯃꯌꯥꯝꯁꯦ ꯊꯤꯖꯤꯟꯗꯅ ꯀꯔꯤꯒꯨꯝꯕ ꯈꯔ ꯁꯤꯗ ꯍꯥꯏꯍꯧꯗ꯭ꯔꯒꯗꯤ ꯇꯨꯡꯗ ꯅꯣꯏꯗꯤ ꯍꯥꯏꯍꯧꯗꯦꯅꯦ ꯍꯥꯏꯈꯤꯅꯤ ꯍꯥꯏꯗꯅ ꯑꯩꯈꯣꯏ ꯗꯦꯜꯂꯤ ꯇꯥꯟꯅꯒ ꯆꯠꯇꯅ ꯃꯁꯤꯗ ꯍꯣꯠꯅꯗꯅ ꯇꯧꯕꯅꯤ꯫ ꯑꯗꯨꯕꯨ ꯍꯧꯖꯤꯛ ꯅꯊꯤꯡ ꯀꯝꯁ ꯑꯥꯎꯠ, ꯀꯩꯝꯇ ꯂꯩꯇꯦ ꯍꯥꯏꯕ꯫ ꯑꯗꯨꯅ ꯃꯥꯅ ꯍꯥꯏꯔꯝꯃꯤꯕ ꯑꯁꯤꯗ ꯅꯠꯇꯦ, ꯑꯇꯩ ꯑꯇꯩꯁꯨ ꯍꯥꯏꯔꯝꯃꯤ, ꯑꯩ ꯑꯗꯨ ꯑꯖꯦꯟꯗꯥꯗꯒꯤ ꯈꯔ ꯊꯩꯗꯣꯛꯈꯤꯗ꯭ꯔꯥ ꯍꯥꯏꯗꯅ ꯑꯩꯅ ꯂꯣꯏ ꯁꯨꯅ ꯍꯥꯏꯖꯗꯕꯅꯤ꯫ ꯑꯩꯅ ꯍꯥꯏꯅꯤꯡꯉꯤꯗꯤ ꯃꯥꯁꯦ ꯃꯆꯤꯟ ꯌꯥꯝꯅ ꯊꯤꯕ, ꯑꯣꯏꯗꯕ ꯉꯥꯏꯍꯥꯛ ꯉꯥꯏꯍꯥꯛꯀꯤ ꯉꯥꯡꯕ ꯑꯗꯨꯒꯨꯝꯕ ꯅꯨꯄꯥ ꯑꯃꯅꯤ, ꯍꯣꯝ ꯃꯤꯅꯤꯁꯇꯔ ꯑꯣꯏꯖꯔꯒꯁꯨ, with due respect to him ꯀꯣ꯫ ꯑꯗꯨꯒ ꯃꯥꯅ ꯑꯃꯨꯛ ꯃꯊꯪꯗ ꯀꯟꯇ꯭ꯔꯥꯗꯤꯛꯇꯔꯤ ꯑꯩꯈꯣꯏꯒꯤ ꯁ꯭ꯇꯦꯠꯃꯦꯟ ꯃꯌꯥꯝ ꯑꯃꯁꯨ ꯑꯃꯨꯛ ꯄꯤꯔꯤꯑꯕ꯫ ꯀꯔꯤ ꯀꯔꯤ ꯄꯤꯔꯤꯒꯦ ꯍꯥꯏ ꯀꯥꯟꯗ, ꯉꯁꯥꯏꯒꯤꯗꯨꯅ 28 ꯃꯦꯗꯒꯤꯅ 1st June ꯏꯝꯐꯥꯜꯗ ꯂꯩꯔꯤꯉꯩꯗ ꯍꯥꯏꯔꯝꯕ ꯄꯣꯠꯅꯤ, ꯑꯃꯠꯇ ꯉꯥꯛꯇ꯭ꯔꯦ꯫ ꯑꯗꯨꯒꯤ ꯃꯊꯪꯗ ꯃꯥꯅ ꯀꯩꯗꯧꯒꯦ ꯍꯥꯏꯕ ꯃꯇꯝꯗ, ꯖꯨꯟ 23ꯗ ꯃꯥꯅ ꯑꯩꯈꯣꯏꯒꯤ ꯃꯅꯤꯄꯨꯔꯒꯤ ꯍꯥꯏꯔꯤꯕ ꯚꯤꯖꯤꯠꯁꯤꯗꯁꯨ ꯃꯈꯣꯏꯅ, ꯃꯥꯅ ꯑꯃꯨꯛꯁꯨ ST ꯗꯤꯃꯥꯟꯁꯤꯗ ꯑꯃꯨꯛ ꯇꯥꯏꯁꯜꯂꯝꯃꯦꯕ꯫ ꯑꯃꯨꯛꯁꯨ ꯁꯤꯁꯨ, ꯁꯤꯃꯁꯨ ꯍꯥꯏꯕꯗ ꯌꯥꯎꯔꯤꯅꯤꯀꯣ꯫ ꯃꯁꯤꯗ ꯑꯃꯨꯛ ꯇꯥꯏꯁꯜꯂꯦ꯫ ꯑꯗꯨꯒ ꯉꯥꯏꯍꯥꯛ ꯂꯩꯔꯒ ꯑꯃꯨꯛ ꯂꯣꯛ ꯁꯚꯥꯗ, 9th August 2023ꯗ ꯂꯣꯛ ꯁꯚꯥꯗ ꯃꯥꯅ ꯀꯔꯤ ꯑꯃꯨꯛ ꯍꯥꯏ? "Due to illegal migrants from Myanmar" ꯑꯅ ꯑꯃꯨꯛ ꯍꯥꯏꯌꯦꯕ꯫ ꯂꯣꯛ ꯁꯚꯥꯗ ꯍꯥꯏꯕꯁꯤ, ꯄꯥꯔꯂꯥꯃꯦꯟꯠꯇ ꯍꯥꯏꯕꯁꯤ ꯃꯌꯥꯝꯅ ꯍꯦꯟꯅ ꯈꯪꯕꯤꯔꯦ, ꯑꯩꯅ ꯑꯦꯛꯁꯄ꯭ꯂꯦꯟ ꯇꯧꯗ꯭ꯔꯁꯨ꯫ ꯑꯣꯏꯗꯕ ꯍꯥꯏꯕ ꯌꯥꯕ ꯄꯣꯠ ꯅꯠꯇꯦꯕ꯫ ꯑꯗꯨꯗꯅ ꯑꯃꯨꯛ "due to illegal migrants from Myanmar" ꯑꯅ ꯑꯃꯨꯛ ꯍꯥꯏꯔꯦ꯫ ꯑꯗꯨꯒꯤ ꯃꯊꯪꯗ ꯑꯃꯨꯛ ꯃꯍꯥꯛꯅ ꯀꯩꯗꯧꯒꯦꯗ, 14 ꯗꯤꯁꯦꯝꯕꯔ 2024ꯗ "ꯗ꯭ꯌꯨ ꯇꯨ ꯏꯊꯅꯤꯛ ꯀ꯭ꯂꯥꯁ" ꯑꯅ ꯑꯃꯨꯛ ꯂꯥꯛꯑꯦꯕ꯫ ꯃꯥꯒꯤ ꯄꯣꯠꯁꯦ ꯉꯥꯏꯍꯥꯛ ꯂꯩꯔꯒ ꯑꯃꯃꯨꯛ ꯍꯥꯏꯕ, ꯉꯥꯏꯍꯥꯛ ꯂꯩꯔꯒ ꯑꯃꯃꯨꯛ ꯍꯥꯏꯕ꯫ ꯍꯧꯖꯤꯛꯁꯨ ꯍꯥꯏꯕꯤꯈꯤꯕꯗꯨꯅꯤ, ꯁꯦꯗꯨꯜ ꯇ꯭ꯔꯥꯏꯕꯀꯤ ꯃꯇꯥꯡꯗ ꯁꯦꯗꯨꯜ ꯇ꯭ꯔꯥꯏꯕ ꯗꯤꯃꯥꯟ ꯇꯧꯏ꯫ ꯇꯧꯕꯁꯦ ꯉꯁꯤꯐꯥꯎꯗ ꯑꯥꯏꯟ ꯀꯥꯏꯅ ꯇꯧꯕ ꯌꯥꯎꯈ꯭ꯔꯕ꯭ꯔꯕ? ꯀꯣꯔꯠꯀꯤ ꯃꯇꯦꯡ ꯂꯧꯕ, ꯅꯤꯌꯣꯝ ꯆꯨꯝꯅ ꯇꯧꯕ, ꯃꯦꯃꯣꯔꯦꯟꯗꯝ ꯄꯤꯁꯟꯕ ꯑꯩꯈꯣꯏꯅ ꯎꯖꯕꯗꯀꯣ, ꯑꯗꯨꯒꯤ ꯂꯥꯏꯟꯗ ꯉꯥꯛꯇꯅꯦꯕ꯫ ꯉꯁꯤꯐꯥꯎꯗ ꯁꯦꯗꯨꯜ ꯑꯗꯨꯗ ꯀꯃꯥꯏꯅ ꯇꯧꯅ ꯇꯥꯏꯁꯟꯗꯣꯏꯅꯣꯕ? ꯑꯁꯣꯝ ꯅꯥꯀꯟꯗ ꯁꯦꯗꯨꯜ ꯇ꯭ꯔꯥꯏꯕ ꯗꯤꯃꯥꯟ ꯇꯧꯕꯁꯤꯕꯨ ꯀꯔꯤ ꯗꯦꯃꯣꯀ꯭ꯔꯦꯇꯤꯀꯦꯂꯤ ꯀꯣꯟꯁꯇꯤꯇ꯭ꯌꯨꯁꯟꯒꯤ ꯌꯥꯅ ꯗꯤꯃꯥꯟ ꯇꯧꯕꯁꯤꯕꯨ ꯀꯔꯤ ꯑꯔꯥꯟꯕ ꯂꯩꯒꯦꯕ? ꯑꯗꯨꯒ ꯃꯗꯨ ꯇꯥꯟꯕ ꯃꯇꯝꯗꯨꯗ ꯃꯗꯨ ꯌꯥꯅꯤꯡꯗꯦ ꯍꯥꯏꯕ ꯃꯤꯑꯣꯏ ꯈꯔꯅ ꯚꯥꯏꯑꯣꯂꯦꯟꯁ ꯁꯤꯖꯤꯟꯅꯗꯅ ꯍꯧꯔꯛꯇꯅ ꯇꯧꯔꯝꯕ ꯌꯥꯏ꯫ ꯃꯗꯨꯗꯤ ꯑꯥꯏꯟꯒꯤ ꯃꯇꯨꯡ ꯏꯟꯅ ꯃꯗꯨꯗꯤ ꯑꯩꯈꯣꯏ ꯗꯤꯜ ꯇꯧꯒꯗꯕꯅꯦꯕ꯫ ꯄꯥꯜꯂꯤꯕ ꯒꯚꯔꯟꯃꯦꯟꯠꯇꯨꯅ ꯂꯣ ꯑꯦꯟ ꯑꯣꯔꯗꯔ ꯑꯗꯨ ꯆꯂꯥꯏꯔꯀꯥꯟꯗ ꯇꯧꯒꯗꯕ ꯄꯣꯠ ꯑꯃꯅꯦꯕ꯫ ꯀꯩꯒꯨꯝꯕ ꯑꯗꯨꯅ ꯑꯣꯏꯔꯝꯕ ꯇꯥꯔꯁꯨ, ꯑꯗꯨ ꯇꯥꯃꯣ ꯉꯁꯥꯏ ꯍꯥꯏꯕꯤꯈ꯭ꯔꯦ, ꯃꯗꯨꯗꯤ ꯃꯗꯨꯒꯤ ꯄꯣꯠꯇꯨꯗꯤ ꯅꯠꯇꯦ ꯃꯈꯣꯏꯒꯤꯁꯦ ꯍꯥꯏꯕꯁꯦ ꯑꯩ ꯃꯁꯤ ꯁꯤꯌꯥꯔ ꯇꯧꯖꯅꯤꯡꯉꯤ꯫ ꯃꯔꯝꯗꯤ ꯀꯩꯅꯣ ꯍꯥꯏꯗ, ꯃꯔꯨꯑꯣꯏꯕ ꯃꯔꯝꯗꯤ ꯑꯅꯤꯈꯛꯇꯅꯦꯕ꯫ ꯃꯈꯣꯏꯅ ꯁꯦꯄꯔꯦꯠ ꯑꯦꯗꯃꯤꯅꯤꯁꯇ꯭ꯔꯦꯁꯟ ꯑꯃ ꯃꯈꯣꯏꯅ ꯗꯤꯃꯥꯟ ꯇꯧꯔꯛꯄꯁꯦ ꯆꯍꯤ 30-40 ꯍꯦꯜꯂꯦꯕ꯫ ꯑꯩꯅ ꯏꯇꯤꯍꯥꯁꯀꯤ ꯍꯤꯁꯇ꯭ꯔꯤꯒꯤ ꯁꯥꯇ꯭ꯔ ꯑꯃ ꯑꯣꯏꯅ ꯊꯦꯡꯅꯖꯕꯗ꯫ ꯑꯗꯨꯕꯨ ꯉꯁꯤꯐꯥꯎꯗ ꯁꯔꯀꯥꯔ ꯀꯌꯥ ꯀꯌꯥ ꯄꯥꯟꯈ꯭ꯔꯦ, ꯑꯗꯨ ꯀꯣꯡꯒ꯭ꯔꯦꯁꯀꯤ ꯂꯤꯗ ꯇꯧꯕ ꯄꯥꯟꯈ꯭ꯔꯦ, BJPꯅ ꯂꯤꯗ ꯇꯧꯕ ꯃꯃꯥꯡꯗꯁꯨ ꯄꯥꯟꯈ꯭ꯔꯦ, ꯑꯇꯩ ꯑꯇꯩꯁꯨ ꯄꯥꯟꯈ꯭ꯔꯦꯀꯣ꯫ ꯄꯥꯟꯈꯤꯕ ꯃꯇꯝꯁꯤꯗꯩꯗ ꯍꯟꯗꯛ ꯃꯈꯣꯏ ꯑꯅꯤꯅ, ꯍꯥꯏꯔꯤꯕ ꯉꯁꯥꯏꯒꯤ Honourable Prime Minister, Honourable Home Minister ꯑꯅꯤꯅ ꯄꯥꯟꯕ ꯃꯇꯝꯗ ꯇꯧꯔꯤꯁꯦ, ꯁꯨꯃꯥꯏꯅ ꯇꯧꯗꯅ ꯗꯤꯃꯥꯟꯗꯨꯗꯤ ꯑꯗꯨꯝ ꯂꯩꯈꯤꯑꯕ꯫ ꯑꯗꯣ ꯁꯤꯒꯨꯝꯕ ꯄꯣꯠꯁꯦ ꯊꯣꯛꯈꯤꯗꯦ ꯍꯥꯏꯕꯅꯤꯗ꯫ ꯑꯗꯨꯅ ꯁꯦꯄꯔꯦꯠ ꯑꯦꯗꯃꯤꯅꯤꯁꯇ꯭ꯔꯦꯁꯟ ꯍꯥꯏꯕꯁꯦ, ꯃꯁꯤ ꯃꯈꯣꯏꯅ ꯀꯔꯤꯒꯨꯝꯕ ꯍꯤꯗꯟ ꯑꯖꯦꯟꯗꯥ ꯑꯃ ꯐꯪꯅꯕ ꯍꯣꯠꯅꯕꯗ ꯇꯣꯡꯁꯤꯜꯂꯒ ꯃꯣꯏꯅ ꯁꯥꯟꯅꯕ ꯄꯣꯠ ꯑꯃꯅꯦꯕꯀꯣ꯫ ꯑꯗꯨꯒ ꯑꯅꯤꯁꯨꯕꯗ ꯍꯥꯏꯔꯨꯔꯒ ꯉꯥꯏꯍꯥꯛ ꯂꯩꯔꯒ illegal migrant, poppy cultivation, forest deforestation ꯍꯥꯏꯔꯛꯀꯅꯤ꯫ ꯑꯗꯨꯗꯤ ꯂꯣ ꯑꯦꯟ ꯑꯣꯔꯗꯔ ꯉꯥꯛꯄ ꯉꯝꯗꯕꯒꯤ ꯃꯅꯨꯡ ꯆꯟꯗ꯭ꯔꯕ? ꯁꯤꯒꯨꯝꯕ ꯃꯌꯥꯝꯁꯤꯗꯤ ꯗꯤꯐꯣꯔꯦꯁꯇꯦꯁꯟ ꯇꯧꯕ ꯑꯣꯏꯁꯅꯨ, ꯏꯜꯂꯤꯒꯦꯜ ꯃꯥꯏꯒ꯭ꯔꯦꯟꯠ ꯑꯣꯏꯁꯅꯨ, ꯄꯣꯄꯤ ꯀꯜꯇꯤꯚꯦꯁꯟ ꯑꯣꯏꯁꯅꯨ, ꯃꯗꯨ ꯃꯌꯥꯝꯗꯨꯗꯤ ꯂꯣ ꯑꯦꯟ ꯑꯣꯔꯗꯔ ꯉꯥꯛꯄ ꯉꯝꯗꯕꯅꯤꯅ ꯑꯩꯗꯤ ꯂꯧꯖꯩꯌꯦꯕꯀꯣ꯫ ꯑꯗꯨꯅ ꯃꯔꯝ ꯑꯣꯏꯗꯨꯅ ꯍꯟꯗꯛꯀꯤ ꯊꯣꯛꯏꯕ ꯏꯔꯥꯡꯁꯤ ꯁꯦꯄꯔꯦꯠ ꯑꯦꯗꯃꯤꯅꯤꯁꯇ꯭ꯔꯦꯁꯟꯁꯤꯗ ꯏꯟꯗꯤꯌꯥ ꯒꯚꯔꯟꯃꯦꯟꯠꯅ ꯍꯤꯗꯟ ꯑꯖꯦꯟꯗꯥ ꯑꯃ ꯂꯩꯅ ꯂꯩꯅ ꯇꯣꯡꯁꯤꯜꯂꯒ ꯃꯈꯣꯏꯅ ꯁꯥꯟꯅꯒꯦꯅ ꯁꯥꯟꯅꯕ, ꯑꯗꯨꯒ ꯑꯃꯅ ꯂꯣ ꯑꯦꯟ ꯑꯣꯔꯗꯔꯁꯦ ꯊꯑꯣꯏꯅ ꯇꯧꯔꯤꯕꯔꯥ ꯇꯧꯗ꯭ꯔꯤꯕꯔꯥ, ꯃꯗꯨꯗꯤ ꯑꯩꯈꯣꯏ ꯀꯩꯅꯣ ꯇꯧꯗ꯭ꯔꯦ, ꯑꯩꯅ ꯈꯪꯖꯗ꯭ꯔꯦ꯫ ꯑꯗꯨꯕꯨ ꯁꯤꯒꯨꯝꯕ ꯄꯣꯏꯟꯠ ꯑꯅꯤꯁꯦ, ꯃꯄꯨꯡ ꯑꯣꯏꯕꯗꯤ ꯑꯅꯤꯁꯤꯅꯦꯕ꯫ ꯃꯁꯤꯗ ꯃꯈꯣꯏꯅ ꯀꯌꯥꯝ ꯁꯥꯟꯅꯒꯦꯗ ꯑꯩ ꯈꯨꯗꯝ ꯑꯝꯇ ꯍꯥꯏꯖꯒꯦꯕꯀꯣ꯫ ꯑꯀꯥ ꯑꯀꯨꯝ ꯁꯥꯟꯅꯔꯤꯕ꯫ ꯍꯧꯖꯤꯛꯁꯨ ꯃꯣꯏꯅ ꯍꯥꯏꯔꯤꯕ, ꯁꯔꯀꯥꯔ ꯁꯦꯝꯒꯦ ꯍꯥꯏꯔꯒꯗꯤ ꯑꯅꯤꯁꯤ ꯌꯥꯅꯒꯗꯕꯅꯤ ꯀꯥꯏꯅ, ꯌꯥꯁꯟꯅꯒꯗꯕꯅꯤ ꯀꯥꯏꯅ꯫ ꯌꯥꯅꯗꯕꯅ ꯃꯈꯣꯏꯅ ꯌꯥꯅꯍꯟꯗ꯭ꯔꯦꯀꯣ, ꯁꯥꯟꯅꯕꯅ ꯃꯈꯣꯏꯅ ꯈꯠꯅꯅꯕ ꯁꯥꯟꯅꯔꯦ, ꯑꯗꯨꯒ ꯌꯥꯅꯕꯅ ꯌꯥꯁꯟꯅꯒꯗꯕꯅꯤ ꯍꯥꯏꯔꯤꯕ꯫ ꯈꯨꯗꯝ ꯑꯣꯏꯅ ꯑꯩ ꯑꯃꯒ ꯍꯥꯏꯖꯒꯦꯕ, ꯉꯔꯥꯡ ꯅꯍꯥꯟ ꯃꯣꯏꯅ ꯁꯥꯟꯅꯔꯤꯁꯦ, ꯁꯤꯗꯩꯗ ꯌꯥꯎꯔꯤꯁꯦ, ꯑꯔꯥꯝꯕꯥꯏ ꯇꯦꯡꯒꯣꯜꯒꯤ ꯃꯔꯨꯑꯣꯏꯕ ꯇꯦꯡꯒꯣꯜꯂꯣꯏ ꯀꯥꯅꯟ ꯄꯨꯂꯤꯁꯅ ꯐꯥꯈꯤꯕꯗꯨ ꯀꯨꯝꯍꯩ ꯇꯥꯈ꯭ꯔꯦ, ꯈꯕꯔ ꯑꯃꯗ ꯌꯥꯎꯔꯤꯅꯤꯀꯣ꯫ ꯁꯣꯝꯗꯅ SDPO ꯑꯣꯏꯔꯝꯕ ꯑꯥꯅꯟ ꯀꯨꯃꯥꯔ ꯍꯥꯠꯄꯒꯤ ꯆꯥꯔꯖꯇ NIAꯅ KNAꯒꯤ ꯂꯨꯆꯤꯡꯕ ꯒꯥꯡꯇꯦ ꯐꯥꯔꯦ꯫ ꯑꯅꯤꯁꯤ ꯌꯦꯡꯕꯤꯌꯨ꯫ ꯁꯤꯗꯩ ꯄꯤꯄꯜꯁꯤꯗ ꯐꯥꯎꯍꯜꯂꯤꯁꯦ, ꯃꯣꯏꯅ ꯁꯥꯟꯅꯔꯤꯁꯦ꯫ ꯑꯃꯅ ꯃꯈꯣꯏꯒꯤ, ꯑꯩꯈꯣꯏꯒꯤ ꯑꯥꯅꯟ ꯍꯥꯠꯄꯗ ꯆꯦꯟꯅꯕ ꯃꯣꯏꯒꯤꯁꯨ ꯐꯥꯏꯅ ꯍꯥꯏꯗꯤ ꯄꯤꯄꯜꯒꯤ ꯃꯥꯏꯟꯁꯦꯠꯁꯤꯗ ꯃꯣꯏꯅ ꯁꯥꯟꯅꯔꯤꯅꯦꯕ꯫ ꯁꯣꯝꯗꯅ ꯑꯃꯨꯛ ꯀꯨꯀꯤꯗꯅ ꯑꯃꯨꯛ ꯑꯔꯥꯝꯕꯥꯏ ꯇꯦꯡꯒꯣꯜꯒꯤ ꯃꯔꯨꯑꯣꯏꯕ ꯀꯥꯅꯟ ꯐꯥꯏꯅ, ꯁꯣꯝ ꯅꯥꯀꯟꯗ ꯐꯥꯈ꯭ꯔꯦꯅ ꯍꯥꯏꯁꯦ ꯁꯥꯟꯅꯔꯒ ꯑꯅꯦꯝ ꯑꯋꯥꯡꯁꯦ ꯁꯨꯝ ꯁꯥꯟꯅꯔꯒ ꯁꯥꯟꯅꯔꯒ ꯊꯝꯕ꯭ꯔꯥ ꯍꯥꯏꯅ ꯑꯩꯅ ꯆꯤꯡꯅꯖꯕꯅꯤꯀꯣ꯫ ꯑꯣꯏꯔꯝꯗꯕꯁꯨ ꯌꯥꯏ, ꯆꯥꯅꯕ ꯑꯣꯏꯔꯝꯕꯁꯨ ꯌꯥꯏ꯫ ꯁꯨꯃꯥꯏꯅ ꯇꯧꯗꯅ ꯁꯤꯗ ꯅꯠꯇꯅ ꯑꯇꯣꯞꯄ ꯉꯔꯥꯡ ꯅꯍꯥꯟꯒꯤ ꯊꯧꯗꯣꯛꯇꯁꯨ ꯑꯩꯈꯣꯏꯒꯤ ꯀꯩꯅꯣ ꯐꯨꯕꯥꯂꯥꯗ ꯊꯣꯛꯏꯕ ꯊꯧꯗꯣꯛ, ꯑꯗꯨꯒ ꯑꯇꯩ ꯑꯇꯩ ꯀꯨꯀꯤꯒꯤ ꯑꯃ ꯂꯩꯈꯤꯗꯕꯒꯤ ꯊꯧꯗꯣꯛ, ꯅꯣꯡꯃꯩ ꯀꯥꯞꯁꯤꯜꯂꯕꯒꯤ ꯊꯧꯗꯣꯛ, ꯏꯔꯥꯡꯁꯦ ꯈꯔ ꯐꯔꯛꯀꯗꯧꯔꯦ ꯍꯥꯏꯔꯒꯗꯤ ꯀꯔꯤ ꯍꯥꯏꯅꯤ, ꯑꯀꯥ ꯑꯀꯨꯝꯁꯦ ꯃꯈꯣꯏꯅ ꯁꯥꯟꯅꯔꯒ ꯂꯩꯔꯦꯕ꯫ ꯑꯗꯨꯅꯅꯦ ꯑꯩꯅ ꯉꯁꯥꯏ ꯑꯍꯧꯕꯗ ꯍꯥꯏꯖꯈꯤꯕ, ꯑꯩꯈꯣꯏꯅ ꯇꯧꯅꯤꯡꯕ ꯇꯧꯔꯦ, ꯅꯈꯣꯏ ꯀꯩꯗꯧꯒꯦ ꯍꯥꯏꯅꯣ ꯍꯥꯏꯕꯗꯣ ꯑꯗꯨꯗ ꯑꯗꯨꯝ ꯇꯥꯏ꯫ ꯑꯗꯨꯒ ꯑꯩ ꯃꯈꯥ ꯇꯥꯕꯗꯨꯗꯤ ꯃꯊꯪꯒꯤ ꯔꯥꯎꯟꯗ ꯉꯁꯥꯏꯒꯤ ꯍꯥꯏꯔꯤꯕ ꯇꯥꯏꯝꯁ ꯑꯣꯐ ꯏꯟꯗꯤꯌꯥꯒꯤ ꯏꯟꯇꯔꯚ꯭ꯌꯨꯒꯤ ꯃꯇꯥꯡꯗꯣ ꯑꯩ ꯄꯣꯏꯟ ꯕꯥꯏ ꯄꯣꯏꯟ ꯃꯊꯪꯒꯤ ꯔꯥꯎꯟꯗ ꯑꯩ ꯊꯝꯖꯒꯦ꯫ Thank you. Okay, okay, ꯌꯥꯝ ꯅꯨꯡꯉꯥꯏꯖꯩ ꯄꯥꯕꯨꯡ꯫ ꯍꯣꯏ, ꯌꯥꯝ ꯐꯖꯅꯁꯨ ꯊꯝꯕꯤꯈ꯭ꯔꯦ꯫ ꯑꯩꯈꯣꯏꯒꯤ ꯐꯣꯡꯗꯣꯛꯄꯗ ꯌꯥꯎꯔꯤꯁꯦ ꯑꯩꯈꯣꯏꯒꯤ ꯏꯔꯥꯡꯁꯦ ꯇꯞꯅ ꯇꯞꯅ ꯍꯟꯖꯤꯜꯂꯛꯑꯦ ꯍꯥꯏꯕꯅꯤ, ꯑꯗꯨꯕꯨ ꯏꯔꯥꯡꯁꯦ ꯇꯞꯅ ꯇꯞꯅ ꯍꯟꯖꯤꯜꯂꯛꯏꯕ꯭ꯔꯥ, ꯍꯦꯟꯅ ꯀꯟꯁꯤꯜꯂꯛꯏꯕ꯭ꯔꯥ, ꯃꯔꯛ ꯃꯔꯛꯇ ꯑꯗꯨꯃꯛ ꯑꯦꯇꯦꯛ ꯇꯧꯔꯛꯄꯗꯤ ꯂꯦꯞꯇ꯭ꯔꯤꯕꯅꯤ꯫ ꯑꯩ ꯄꯥꯕꯨꯡ ꯅꯕꯀꯤꯁꯣꯔ ꯆꯪꯖꯒꯦ꯫ ꯄꯥꯕꯨꯡ, ꯅꯦꯁꯅꯦꯜ ꯂꯤꯗꯔꯁꯤꯡꯒꯤ ꯁꯥꯏꯠꯇꯒꯤ ꯑꯩꯈꯣꯏꯒꯤ ꯁꯝꯅ ꯍꯥꯏꯔꯕꯗ ꯌꯨꯅꯤꯌꯟ ꯍꯣꯝ ꯃꯤꯅꯤꯁꯇꯔꯅ ꯉꯁꯤ ꯐꯥꯎꯕꯗ ꯃꯅꯤꯄꯨꯔꯒꯤ ꯏꯁꯨꯁꯤꯒꯤ ꯃꯇꯥꯡꯗ ꯐꯣꯡꯗꯣꯔꯛꯄ ꯁ꯭ꯇꯦꯠꯃꯦꯟꯁꯤꯡꯁꯦ, ꯀꯣꯟꯇ꯭ꯔꯥꯗꯤꯛꯇꯣꯔꯤ ꯑꯣꯏꯕ ꯁ꯭ꯇꯦꯠꯃꯦꯟꯁꯤꯡꯁꯦ ꯑꯗꯨꯝ ꯐꯣꯡꯗꯣꯛꯑꯒ ꯂꯥꯛꯏ꯫ ꯃꯁꯤꯗ ꯍꯧꯖꯤꯛꯀꯤ ꯂꯩꯔꯤꯕ ꯏꯊꯅꯤꯛ ꯀ꯭ꯂꯥꯁꯀꯤ ꯄꯣꯠꯁꯦ ꯑꯗꯨꯝ ꯈꯔ ꯍꯟꯖꯟꯅ ꯐꯣꯡꯕ ꯑꯗꯨꯝ ꯊꯦꯡꯅꯩ ꯃꯥꯒꯤ ꯁ꯭ꯇꯦꯠꯃꯦꯟꯁꯦ꯫ ꯃꯗꯨꯗ ꯁꯤꯒꯤ ꯐꯣꯡꯉꯛꯄ ꯁ꯭ꯇꯦꯠꯃꯦꯟꯁꯤꯗ ꯑꯩꯈꯣꯏꯒꯤ ꯃꯅꯤꯄꯨꯔꯗꯁꯨ BJPꯒꯤ ꯄꯥꯔꯇꯤ ꯂꯩꯔꯤꯕꯅꯤ, ꯑꯗꯩ BJPꯒꯤ ꯂꯤꯗꯔꯁꯤꯡ ꯂꯩꯔꯤꯕꯅꯤ, ꯔꯤꯌꯦꯛ ꯑꯃꯠꯇ ꯇꯧꯔꯛꯇꯕꯒꯤ ꯄꯣꯠꯁꯦ ꯄꯥꯕꯨꯡ ꯀꯃꯥꯏꯅ ꯌꯦꯡꯕꯤ? ꯌꯥꯝ ꯆꯨꯝꯃꯤ ꯍꯥꯏꯕꯤꯔꯤꯁꯦ꯫ ꯍꯦꯛ ꯍꯥꯏꯕ ꯈꯨꯗꯤꯡꯒꯤ ꯑꯁꯣꯏꯕ ꯑꯔꯥꯟꯕ ꯑꯃ ꯀꯝꯄꯤꯌꯥꯔ ꯇꯧꯔꯒ, ꯑꯗꯨꯅ ꯖꯁꯇꯤꯐꯥꯏ ꯇꯧꯅꯕ ꯍꯣꯠꯅꯕ꯫ Two wrongs do not make a right ꯍꯥꯏꯗꯣ, ꯑꯗꯨꯒꯤ ꯄꯣꯠꯇꯨꯗꯤ ꯇꯧꯗꯕ ꯍꯥꯏꯇꯥꯔꯦ꯫ ꯃꯃꯥꯡꯗ ꯑꯃ ꯁꯣꯏꯈꯤ, ꯑꯩꯈꯣꯏꯅ ꯈꯤꯇꯪ ꯁꯣꯏꯕꯅꯤ, ꯃꯣꯏꯅ ꯍꯦꯟꯅ ꯁꯣꯏꯔꯝꯃꯤꯒ ꯍꯥꯏꯁꯦ BJPꯒꯤ ꯃꯆꯠ ꯃꯅꯥꯠꯅꯤ ꯃꯁꯦ꯫ ꯃꯁꯤꯗ ꯉꯁꯥꯏ ꯃꯈꯣꯏꯅ ꯉꯁꯥꯏꯒꯤ ꯑꯃꯤꯠ ꯁꯥꯍꯅ, ꯑꯣꯅꯔꯦꯕꯜ ꯍꯣꯝ ꯃꯤꯅꯤꯁꯇꯔꯅ ꯍꯥꯏꯈꯤꯕꯗꯨꯁꯨ ꯌꯥꯎꯏ, "Previous ethnic violence stabilized only after 3-4 years" ꯀꯥꯏꯅ ꯍꯥꯏꯕꯁꯨ ꯌꯥꯎꯋꯦꯕ꯫ ꯑꯗ ꯑꯩꯈꯣꯏ ꯑꯃꯃꯝꯇ ꯑꯣꯏꯅ ꯌꯦꯡꯁꯦꯕ, ꯑꯃꯅꯤꯈꯛ ꯌꯥꯝ ꯁꯥꯡꯗꯣꯛꯇꯕꯤꯗ꯫ ꯀꯨꯀꯤ ꯅꯥꯒꯥꯒꯤꯁꯤ 1992ꯗꯒꯤ 97, 98 ꯑꯗꯥꯏꯐꯥꯎꯅꯤ꯫ ꯁꯤꯗ ꯏꯟꯚꯣꯜꯚ ꯇꯧꯔꯤꯁꯦ ꯑꯩꯈꯣꯏꯒꯤ ꯀꯩꯅꯣꯅꯤ, ꯃꯤꯂꯤꯇꯦꯟꯁꯤꯡ ꯏꯟꯚꯣꯜꯚ ꯇꯧꯕꯅꯦ, ꯁꯤꯚꯤꯂꯤꯌꯟ ꯃꯁꯦꯟ ꯇꯧꯕ ꯅꯠꯇꯦꯕ꯫ ꯆꯍꯤ ꯃꯣꯏꯅ ꯍꯥꯏꯅꯤꯡꯉꯤꯁꯤ ꯍꯟꯗꯛꯀꯤꯁꯤꯗꯤ ꯆꯍꯤ ꯌꯥꯝꯗ꯭ꯔꯤ, ꯈꯔꯒ ꯍꯦꯟꯅ ꯍꯥꯠꯅꯍꯟꯈꯤꯁꯤ, ꯈꯔꯒ ꯍꯦꯟꯅ ꯏꯔꯥꯡ ꯊꯣꯛꯍꯟꯈꯤꯁꯤ ꯍꯥꯏꯕꯒꯤ ꯄꯣꯠꯇꯨꯗ ꯖꯁꯇꯤꯐꯥꯏ ꯇꯧꯅꯕ ꯍꯣꯠꯅꯔꯛꯄꯅꯦꯅ ꯑꯩꯗꯤ ꯊꯝꯖꯅꯤꯡꯉꯦꯕ꯫ ꯃꯔꯝꯗꯤ ꯍꯥꯏꯈꯤꯕ ꯊꯣꯛꯈꯤꯕ ꯄꯣꯠꯇꯨ ꯉꯁꯥꯏ ꯃꯤꯂꯤꯇꯦꯟꯁꯤꯡ ꯏꯟꯚꯣꯜꯚ ꯇꯧꯔ ꯊꯣꯛꯄꯅꯤꯅ ꯁꯤꯚꯤꯂꯤꯌꯟꯁꯤꯡꯒꯤ ꯃꯔꯛꯇ ꯊꯣꯛꯄ ꯅꯠꯇꯦꯕ꯫ ꯑꯗꯣ ꯆꯤꯡꯗ ꯀꯩꯗ ꯊꯣꯛꯄ ꯑꯣꯏꯕ ꯈꯣꯠꯄ ꯑꯃ ꯇꯧꯕꯗꯨꯅ ꯃꯇꯝꯗꯨꯗ ꯄꯥꯜꯂꯤꯁꯤ ꯃꯌꯥꯝꯒꯤ ꯀꯟꯁꯦꯞꯁꯟꯗꯗꯤ ꯀꯣꯡꯒ꯭ꯔꯦꯁꯇ ꯄꯥꯟꯕ ꯃꯇꯝꯅꯤ ꯀꯥꯏꯅ ꯇꯧꯏ꯫ ꯑꯩꯅ ꯌꯦꯡꯖꯕꯗꯗꯤ ꯄꯥꯔꯇꯤ ꯃꯔꯤ ꯃꯉꯥ, ꯑꯍꯨꯝ ꯃꯔꯤ ꯂꯣꯏꯅꯃꯛ ꯄꯥꯟꯅꯕ ꯉꯥꯛꯇꯅꯤ꯫ ꯑꯗꯨꯅ ꯑꯩꯈꯣꯏꯅ ꯄꯥꯜꯂꯤ ꯄꯥꯟꯗꯦꯅ ꯆꯨꯝꯃꯤ ꯆꯨꯝꯗꯦꯒꯤ ꯖꯁꯇꯤꯐꯤꯀꯦꯁꯟꯒꯤ ꯋꯥ ꯅꯠꯆꯗꯕ꯫ ꯑꯗꯨꯅ ꯑꯩꯅ ꯊꯝꯖꯅꯤꯡꯉꯤꯁꯤ ꯑꯗꯨ ꯃꯤꯂꯤꯇꯦꯟꯁꯤꯡ ꯏꯟꯚꯣꯜꯚ ꯇꯧꯕꯅꯤ, ꯑꯗꯨꯗ ꯇꯧꯈꯤꯕ ꯄꯣꯠꯇꯨꯒ ꯍꯧꯖꯤꯛꯀꯤꯁꯤꯒ ꯃꯥꯟꯅꯕ ꯈꯔꯁꯨ ꯂꯩ, ꯈꯦꯠꯅꯕ ꯈꯔꯁꯨ ꯂꯩ꯫ ꯑꯅꯤꯁꯨꯕꯗ ꯃꯩꯇꯩ ꯃꯨꯁꯂꯤꯝꯁꯤꯡ, ꯃꯩꯇꯩ ꯄꯥꯉꯜꯁꯤꯡ ꯇꯧꯈꯤꯕꯗꯣ ꯑꯩꯈꯣꯏ 3rd ꯃꯦꯗꯒꯤꯅ 5th ꯃꯦ ꯐꯥꯎꯅꯤ, ꯁꯤꯚꯤꯂꯤꯌꯟ ꯚꯔꯁꯦꯁ ꯁꯤꯚꯤꯂꯤꯌꯟ, ꯌꯥꯝꯅ ꯑꯟꯐꯣꯔꯆꯨꯅꯦꯠ ꯏꯟꯁꯤꯗꯦꯟꯠ ꯍꯥꯏꯇꯥꯔꯦꯀꯣ, ꯑꯃ ꯃꯤꯁꯑꯟꯗꯔꯁꯇꯦꯟꯗꯤꯡ ꯑꯃꯗꯒꯤ ꯃꯆꯥ ꯑꯃ ꯊꯣꯛꯈꯤ, ꯑꯣꯟꯂꯤ 3 ꯗꯦꯖ ꯈꯛꯀꯤ ꯋꯥꯔꯤꯅꯤ꯫ ꯃꯣꯏꯅꯗꯤ ꯁꯤ ꯏꯊꯅꯤꯛ ꯀꯩꯅꯣꯅꯦꯅ ꯍꯦꯛ ꯍꯦꯛ ꯔꯤꯐꯔꯦꯟꯁꯁꯦ ꯇꯣꯏꯅ ꯇꯣꯏꯅ ꯑꯩꯈꯣꯏꯒꯤ ꯃꯩꯇꯩꯒ ꯃꯨꯁꯂꯤꯝꯒꯁꯨ ꯑꯗꯨ ꯇꯧꯈꯤ ꯑꯗꯥ ꯇꯧꯈꯤꯒ ꯍꯥꯏꯔꯒ ꯃꯔꯛꯁꯤꯗꯁꯨ ꯑꯃꯨꯛ ꯀꯩꯅꯣꯝꯃ ꯀꯩꯅꯣꯝꯃ ꯁꯥꯒꯠꯅꯕ BJP ꯂꯩꯉꯥꯛꯅ ꯍꯣꯠꯅꯔꯕ꯭ꯔꯥ ꯍꯥꯏꯁꯤ ꯆꯤꯡꯅꯗꯕ ꯉꯝꯗꯦꯕꯀꯣ꯫ ꯃꯊꯪꯗ ꯄꯥꯏꯇꯦꯒ ꯀꯨꯀꯤꯒ ꯇꯧꯈꯤꯕꯁꯦ 97, 98ꯅꯦꯕ꯫ ꯁꯤꯚꯤꯂꯤꯌꯟ ꯚꯔꯁꯦꯁ ꯁꯤꯚꯤꯂꯤꯌꯟꯅꯦꯕ ꯇꯧꯔꯤꯁꯦ꯫ ꯁꯤꯁꯨ ꯂꯦꯁ ꯗꯦꯟ 1 ꯏꯌꯥꯔꯅꯦꯕꯀꯣ ꯊꯣꯛꯈꯤꯕꯁꯦ꯫ ꯑꯗꯨꯒ ꯃꯊꯪꯗ ꯍꯧꯖꯤꯛ ꯍꯧꯖꯤꯛ ꯆꯠꯊꯔꯤꯕ ꯄꯣꯠꯁꯤꯅꯤ꯫ ꯁꯤꯒꯤ ꯃꯇꯥꯡꯗꯅꯤ ꯍꯥꯏꯔꯤꯁꯦ꯫ ꯃꯃꯥꯡꯗꯁꯨ ꯊꯣꯛꯈꯤ, ꯀꯨꯏꯅ ꯊꯣꯛꯈꯤ, ꯍꯟꯗꯛꯀꯤꯁꯤ ꯃꯇꯝ ꯋꯥꯠꯂꯤ, ꯈꯔꯒ ꯍꯥꯠꯅꯍꯟꯈꯤꯁꯤ, ꯈꯔꯒ ꯁꯨꯅꯍꯟꯁꯤꯒ ꯍꯥꯏꯕꯒꯤ ꯋꯥꯈꯜꯂꯒ ꯁꯤ ꯆꯤꯡꯅꯗꯕ ꯉꯝꯗꯦ, ꯍꯥꯏꯗꯕ ꯉꯝꯗꯦ, ꯈꯟꯗꯕ ꯉꯝꯗꯦꯕꯀꯣ꯫ ꯑꯗꯨꯅ ꯃꯈꯣꯏꯅ ꯃꯁꯤꯗ ꯔꯤꯐꯔꯦꯟꯁ ꯄꯤꯕꯁꯦ ꯄꯤꯍꯟꯅꯤꯡꯗꯦ꯫ ꯃꯁꯤꯅ ꯍꯥꯟꯅ ꯃꯤꯌꯥꯝꯒꯤ ꯊꯃꯣꯏꯗ, ꯃꯥꯒꯤ ꯃꯥꯒꯤ ꯀꯝꯃꯨꯅꯤꯇꯤꯒꯤ ꯊꯃꯣꯏꯗ ꯂꯩꯔꯤꯕ ꯋꯥꯈꯜ ꯃꯌꯥꯝ, ꯑꯩꯈꯣꯏꯒꯤ ꯅꯨꯡꯉꯥꯏꯕ ꯅꯨꯡꯉꯥꯏꯇꯕ ꯃꯌꯥꯝꯗꯣ ꯑꯃꯨꯛ ꯍꯟꯅ ꯐꯨꯗꯣꯛꯍꯜꯂꯒ ꯃꯈꯣꯏꯅ ꯀꯔꯤꯒꯨꯝꯕ ꯈꯔ ꯁꯥꯟꯅꯗꯧꯕꯒꯤ ꯍꯣꯠꯅꯕꯔꯥ ꯍꯥꯏꯁꯦ, ꯃꯁꯤ ꯍꯟꯖꯟ ꯍꯟꯖꯟ ꯄꯟꯕꯁꯤꯅ ꯃꯗꯨ ꯆꯤꯡꯅꯗꯕ ꯉꯝꯗꯦꯅ ꯑꯩ ꯑꯍꯥꯟꯕꯗ ꯊꯝꯖꯒꯦ꯫ ꯑꯅꯤꯁꯨꯕꯗ ꯑꯩꯅ ꯊꯝꯖꯅꯤꯡꯉꯤꯕ ꯄꯣꯠꯁꯦ, ꯃꯅꯤꯄꯨꯔꯗ ꯍꯧꯖꯤꯛ BJPꯒꯤ ꯂꯩꯉꯥꯛꯁꯤꯅ ꯍꯧꯖꯤꯛ ꯍꯧꯖꯤꯛ ꯊꯣꯛꯄ ꯊꯧꯗꯣꯛ ꯃꯌꯥꯝ ꯑꯃ ꯃꯈꯣꯏꯅ ꯅꯝꯁꯤꯜꯂꯒ ꯄ꯭ꯔꯖꯥꯒꯤ ꯀꯩꯅꯣꯁꯤꯗꯒꯤ ꯏꯔꯥꯡ ꯑꯃꯃꯨꯛ ꯊꯣꯛꯍꯟꯕ, ꯑꯃꯃꯨꯛ ꯊꯣꯛꯍꯟꯕ ꯇꯧꯔꯤꯁꯤꯕꯣꯕꯀꯣ, ꯑꯃꯃꯨꯛ ꯇꯧ, ꯃꯩ ꯑꯃꯨꯛ ꯃꯨꯊꯠ, ꯏꯁꯤꯡ ꯑꯃꯨꯛ ꯆꯥꯎꯕꯁꯤꯕꯨꯗꯤ ꯅꯦꯆꯔꯦꯜ ꯀꯦꯂꯥꯃꯤꯇꯤꯁ ꯑꯣꯏꯔꯦ, ꯃꯗꯨꯗꯤ ꯑꯩꯈꯣꯏꯅ ꯊꯤꯡꯕ ꯉꯝꯄꯣꯠꯇꯦ꯫ ꯑꯗꯨ ꯑꯣꯏꯔꯁꯨ ꯊꯣꯛꯏꯕ ꯃꯌꯥꯝꯁꯤꯒꯤ ꯃꯔꯛꯇ ꯏꯔꯥꯡ ꯃꯌꯥꯝꯁꯦ ꯃꯈꯣꯏꯅ ꯊꯣꯛꯍꯜꯂꯣꯏꯗꯕꯗ ꯊꯣꯛꯍꯟꯕ ꯍꯥꯏꯇꯥꯔꯦ꯫ ꯃꯈꯣꯏꯅ ꯊꯣꯛꯍꯜꯂꯒ ꯑꯩꯈꯣꯏꯅ ꯔꯤꯌꯦꯛ ꯇꯧꯔꯒ ꯔꯤꯖꯣꯜꯚ ꯇꯧꯅꯤ ꯍꯥꯏꯕꯗꯨ ꯅꯠꯇꯕ, ꯊꯣꯛꯍꯜꯂꯣꯏꯗꯕꯅꯦꯕ꯫ ꯈꯨꯗꯝ ꯑꯣꯏꯅ ꯉꯁꯥꯏ DIPR ꯕꯁꯇꯒꯤ ꯑꯩꯈꯣꯏꯒꯤ ꯃꯅꯤꯄꯨꯔ ꯊꯥꯕ ꯄ꯭ꯔꯃꯥꯟꯅꯤꯀꯣ, ꯃꯅꯤꯄꯨꯔ ꯊꯥꯕ ꯃꯨꯊꯠꯂꯤꯁꯤ ꯃꯣꯏꯅ ꯀꯩꯒꯨꯝꯕ ꯑꯃ ꯊꯣꯛꯍꯟꯒꯦꯅ ꯊꯣꯛꯍꯟꯕ ꯃꯥꯜꯂꯦꯕ ꯍꯧꯖꯤꯛꯀꯤ ꯂꯩꯔꯤꯕ ꯄꯣꯠꯁꯦ꯫ ꯃꯔꯝꯗꯤ ꯃꯗꯨ ꯍꯧꯖꯤꯛ ꯀꯗꯥꯏ ꯆꯠꯈ꯭ꯔꯦ, ꯀꯩꯗꯧꯈ꯭ꯔꯦ, ꯒ꯭ꯌꯥꯟ ꯇꯥꯗ꯭ꯔꯦ꯫ ꯑꯗꯨ ꯃꯁꯤ ꯊꯣꯛꯑꯦ, ꯊꯣꯛꯄꯗ ꯑꯃꯒ ꯑꯃꯒ ꯇꯥꯏꯁꯟꯅ ꯅꯣꯏꯗꯤ ꯔꯤꯌꯦꯛ ꯇꯧ ꯌꯥꯗ꯭ꯔꯥ, ꯃꯣꯏꯗꯤ ꯇꯧ ꯌꯥꯗ꯭ꯔꯥ, ꯑꯗꯨꯒꯤ ꯏꯁꯨ ꯅꯠꯇꯕ꯫ ꯊꯣꯛꯍꯜꯂꯤꯁꯦ ꯀꯔꯤꯒꯤꯅꯣ ꯍꯥꯏꯕꯅꯤꯗ ꯀꯣꯏꯁꯟꯁꯦ꯫ ꯑꯅꯤꯁꯨꯕꯗ ꯁꯨ ꯑꯦꯒ꯭ꯔꯤꯃꯦꯟꯠ ꯍꯥꯏꯔꯦ꯫ ꯁꯨ ꯑꯦꯒ꯭ꯔꯤꯃꯦꯟꯠꯁꯦ ꯑꯩ ꯌꯥꯅꯤꯡꯕ ꯌꯥꯅꯤꯡꯗꯕ ꯑꯗꯨꯒꯤ ꯃꯣꯠꯇꯨꯗꯤ ꯑꯩ ꯁꯤꯗ ꯊꯝꯖꯔꯔꯣꯏ, ꯑꯇꯣꯞꯄ ꯗꯤꯁꯀꯁꯟ ꯑꯃꯗ ꯑꯃꯨꯛ ꯊꯝꯖꯒꯦ꯫ ꯁꯨ ꯑꯦꯒ꯭ꯔꯤꯃꯦꯟꯠꯁꯤꯗ ꯌꯥꯝ ꯃꯔꯨ ꯑꯣꯏꯔꯤꯁꯦ ꯑꯩꯈꯣꯏꯒꯤ ꯏꯟꯗꯤꯌꯥꯒꯤ ꯀꯣꯟꯁꯇꯤꯇ꯭ꯌꯨꯁꯟ ꯉꯥꯛꯀꯅꯤ ꯃꯅꯨꯡꯗ ꯑꯃꯁꯨꯡ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯀꯅꯤ ꯍꯥꯏꯕꯁꯤ ꯄ꯭ꯔꯤꯑꯦꯝꯕꯜꯗ ꯌꯥꯎꯔꯦꯕ꯫ ꯍꯧꯖꯤꯛ ꯍꯧꯖꯤꯛ ꯃꯗꯨ ꯃꯣꯏ ꯍꯧꯖꯤꯛ ꯍꯧꯖꯤꯛ ꯁꯨꯒꯤ ꯀꯟꯅ ꯆꯠꯊꯔꯦ꯫ ꯃꯔꯛ ꯑꯃ ꯃꯤꯑꯣꯏ ꯈꯔꯅ ꯑꯗꯨꯝ ꯇꯧꯒꯗꯕꯅꯤꯁꯨ ꯍꯥꯏ, ꯇꯧꯔꯣꯏꯗꯕꯅꯤꯁꯨ ꯍꯥꯏ, ꯐꯩꯁꯨ ꯐꯠꯇꯦ ꯍꯥꯏ, ꯐꯠꯇꯦꯁꯨ ꯍꯥꯏ, ꯑꯗꯨꯒꯤ ꯄꯣꯠꯇꯨꯃ ꯇꯣꯈꯥꯏꯅ ꯊꯝꯖꯒꯦꯀꯣ꯫ ꯍꯥꯏꯕꯗꯤ ꯂꯩꯔꯤꯕ ꯄꯣꯠꯇꯨꯗ ꯃꯗꯨ ꯌꯥꯎꯒꯗꯣꯏꯕ꯭ꯔꯥ ꯌꯥꯎꯔꯣꯏꯗꯣꯏꯕ꯭ꯔꯥ ꯍꯥꯏꯁꯦ ꯑꯩꯈꯣꯏ ꯈꯪꯕ ꯑꯃ, ꯇ꯭ꯔꯥꯟꯁꯄꯦꯔꯦꯟꯁꯤ ꯑꯃ ꯑꯩꯈꯣꯏ ꯆꯪꯉꯤ ꯍꯥꯏꯕꯁꯤꯃ, ꯃꯁꯤꯃ ꯏꯟꯗꯤꯌꯥ ꯒꯚꯔꯟꯃꯦꯟꯠꯅ ꯄꯨꯔꯥ ꯃꯁꯤꯃ ꯏꯟ ꯗꯥꯔꯛꯇ ꯊꯝꯃꯦꯕꯀꯣ꯫ ꯃꯁꯤꯗ ꯍꯧꯖꯤꯛꯀꯤ ꯍꯥꯏꯔꯤꯕ ꯑꯅꯤꯁꯤ ꯌꯥꯎꯗ꯭ꯔꯒꯗꯤ ꯍꯥꯟꯅꯒꯤ ꯂꯩꯔꯝꯕ 2005, 2008ꯀꯤꯗꯣ, ꯑꯗꯨꯗꯤ ꯉꯁꯥꯏꯒꯤ ꯄ꯭ꯔꯤꯑꯦꯝꯕꯜꯗ ꯑꯅꯤꯁꯤ ꯌꯥꯎꯏ ꯍꯥꯏꯖꯔꯤꯕ ꯃꯔꯨ ꯑꯣꯏꯅ꯫ ꯑꯗꯨꯒꯤ ꯄꯣꯠꯇꯨ ꯌꯥꯎꯗ꯭ꯔꯒꯗꯤ ꯃꯁꯤ ꯄꯨꯔꯥ ꯃꯗꯨꯗꯤ, ꯑꯗꯨ ꯅꯠꯇꯗꯅ ꯑꯩꯈꯣꯏꯒꯤ ꯑꯀꯣꯏꯕꯗ ꯂꯩꯕ ꯖꯒꯥꯗꯒꯤ ꯃꯈꯣꯏꯒꯤ ꯀꯔꯤ ꯍꯥꯏꯇꯥꯔꯦ, ꯀꯦꯝꯞ ꯍꯥꯏꯒꯗ꯭ꯔꯥ, ꯗꯤꯖꯤꯒꯅꯦꯇꯦꯗ ꯀꯦꯝꯞ ꯍꯥꯏꯒꯗ꯭ꯔꯥ, 15 ꯂꯧꯊꯣꯛꯑꯅꯤ, 12 ꯂꯧꯊꯣꯛꯑꯅꯤꯅ ꯑꯗꯣꯝꯗ ꯗꯥꯏꯚꯔꯠ ꯇꯧꯔꯒ ꯉꯁꯥꯏꯒꯤ ꯄꯣꯠꯁꯤ ꯌꯥꯎꯔꯤꯕ꯭ꯔꯥ ꯌꯥꯎꯗꯕ꯭ꯔꯥ ꯒꯩꯗꯣ ꯑꯩꯈꯣꯏꯒꯤ ꯃꯦꯃꯣꯔꯤꯗꯒꯤ ꯃꯈꯣꯏꯅ ꯃꯗꯨ ꯑꯩꯈꯣꯏꯒꯤ ꯂꯩꯍꯟꯗꯅꯕ ꯍꯣꯠꯅꯕ꯭ꯔꯥ ꯍꯥꯏꯕꯒꯤ ꯆꯤꯡꯅꯗꯕ ꯉꯝꯗꯦ꯫ ꯑꯍꯨꯝꯁꯨꯕꯗ ꯑꯩꯈꯣꯏꯒꯤ ꯔꯤꯏꯝꯄꯣꯖꯤꯁꯟ ꯑꯣꯐ ꯑꯐꯁꯄꯥꯁꯤ ꯔꯤꯏꯝꯄꯣꯖ ꯇꯧꯔꯦꯀꯣ, ꯃꯌꯥꯝ ꯑꯃ ꯇꯧꯔꯦ꯫ ꯁꯤ ꯀꯩꯗꯧꯕꯩ ꯃꯣꯏ ꯇꯧꯔꯤꯅꯣ? ꯍꯥꯟꯅꯒꯤ ꯃꯊꯪ ꯃꯊꯪ ꯂꯧꯊꯣꯔꯛꯅꯕ, ꯒ꯭ꯔꯦꯇꯔ ꯏꯝꯐꯥꯜꯗꯒꯤ ꯑꯗꯨꯗꯒꯤ ꯂꯧꯊꯣꯛꯅꯕ ꯇꯧꯔꯤ, ꯍꯧꯖꯤꯛ ꯁꯤ ꯇꯧꯔꯦ꯫ ꯁꯤꯁꯨ ꯑꯩꯈꯣꯏꯒꯤ ꯂꯩꯔꯤꯕ ꯏꯁꯨ ꯃꯌꯥꯝꯁꯤꯅ ꯌꯥꯝꯃꯟꯈꯤꯗꯅ ꯃꯗꯨꯒꯤ ꯄꯣꯠꯇꯣ ꯑꯗꯨꯝ ꯃꯣꯏꯅ ꯅꯝꯁꯤꯜꯂꯒ ꯑꯗꯨꯝ ꯊꯝꯃꯦꯕ꯫ ꯍꯥꯏꯕꯗꯤ ꯑꯩꯈꯣꯏꯒꯤ ꯋꯥꯔꯤꯉꯩ ꯃꯇꯝꯁꯤꯗꯩꯗꯅꯦ, ꯑꯩꯈꯣꯏꯅ ꯔꯤꯌꯦꯛ ꯇꯧꯕ ꯉꯝꯃꯣꯏꯗꯧꯕ, ꯈꯟꯅꯕ ꯇꯥꯟꯅꯕ ꯉꯝꯃꯣꯏꯗꯕꯒꯤ ꯇꯥꯟꯖꯥꯁꯤ ꯂꯧꯔꯒ ꯃꯈꯣꯏꯅ ꯑꯩꯈꯣꯏꯗ ꯍꯟꯖꯟ ꯍꯟꯖꯟ ꯁꯤꯒꯨꯝꯕ ꯃꯌꯥꯝꯁꯦ ꯇꯧꯗꯨꯅ ꯂꯩꯔꯦꯕ BJP ꯂꯩꯉꯥꯛꯁꯤꯅ꯫ ꯑꯗꯨꯒ ꯉꯁꯥꯏꯒꯤ ꯔꯤꯏꯝꯄꯣꯖꯤꯁꯟ ꯑꯣꯐ ꯄ꯭ꯔꯣꯇꯦꯛꯇꯦꯗ ꯑꯦꯔꯤꯌꯥ ꯄꯥꯔꯃꯤꯠꯁꯦ ꯑꯥꯐꯇꯔ 14 ꯏꯌꯥꯔꯁꯅꯦꯕ ꯍꯟꯗꯛ ꯑꯃꯨꯛ ꯃꯣꯏꯅ ꯔꯤꯏꯝꯄꯣꯖ ꯇꯧꯔꯤꯁꯦ꯫ ꯁꯤ ꯑꯩꯈꯣꯏꯒꯤ ꯄꯕ꯭ꯂꯤꯛ ꯃꯦꯃꯣꯔꯤꯗꯒꯤ ꯑꯩꯈꯣꯏꯗꯒꯤ ꯂꯩꯇ꯭ꯔꯦ, ꯂꯩꯍꯟꯗ꯭ꯔꯦ꯫ ꯃꯈꯣꯏꯅ ꯇꯥꯟꯖꯥꯁꯤꯗꯩꯗ ꯐꯣꯔꯦꯅꯔ ꯆꯪꯉꯛꯄꯁꯤ ꯄꯨꯔꯥ ꯐ꯭ꯔꯤ ꯑꯣꯏꯅ ꯆꯪꯉꯛꯄ ꯌꯥꯕꯁꯦ 14 ꯏꯌꯥꯔꯁꯁꯦ, ꯂꯥꯁ 14 ꯏꯌꯥꯔꯁ ꯌꯥꯈ꯭ꯔꯕꯅꯤ꯫ ꯔꯤꯁꯦꯟꯠꯂꯤ ꯑꯗꯨ ꯔꯤꯏꯝꯄꯣꯖ ꯑꯃꯨꯛ ꯇꯧꯁꯜꯂꯦꯕꯀꯣ꯫ ꯁꯤꯒꯨꯝꯕ ꯃꯌꯥꯝ ꯑꯃ ꯃꯔꯛꯁꯤꯗꯩꯗ ꯃꯈꯣꯏꯅ ꯑꯩꯈꯣꯏꯒꯤ ꯄꯕ꯭ꯂꯤꯛꯅ ꯋꯥꯔꯤꯉꯩ ꯃꯇꯝꯁꯤꯗꯩꯗ ꯑꯩꯈꯣꯏꯒꯤ, ꯃꯈꯣꯏꯒꯤ ꯀꯥꯟꯅꯒꯗꯕ ꯍꯥꯏꯒꯗ꯭ꯔꯥ, ꯁꯣꯛꯀꯗꯕ ꯍꯥꯏꯒꯗ꯭ꯔꯥ, ꯁꯣꯏꯗꯕ ꯍꯥꯏꯒꯗ꯭ꯔꯥ, ꯃꯁꯤ ꯃꯌꯥꯝꯁꯦ ꯃꯈꯣꯏ ꯁꯥꯟꯅꯔꯒ ꯂꯩꯔꯦꯕ꯫ ꯑꯗꯨꯒ ꯑꯩꯅ ꯃꯇꯝꯁꯨ ꯂꯩꯁꯜꯂꯛꯇꯕꯅꯤꯅꯀꯣ, ꯈꯔ ꯇꯦꯟꯁꯤꯟꯖꯒꯦ꯫ ꯃꯊꯪꯗ ꯕꯣꯔꯗꯔ ꯐꯦꯟꯁꯤꯡ, ꯑꯩꯈꯣꯏ ꯐꯦꯟꯁꯤꯡ ꯇꯧꯕꯁꯦ ꯑꯩꯈꯣꯏ ꯂꯣꯏ ꯑꯌꯥꯝꯕ ꯄꯥꯝꯃꯤꯀꯣ, ꯑꯌꯥꯝꯕꯅ ꯄꯥꯝꯃꯤ꯫ ꯑꯩꯈꯣꯏ ꯃꯊꯪ ꯆꯪꯊꯣꯛ ꯆꯪꯁꯤꯟ ꯇꯧꯕ ꯌꯥꯅꯤ ꯌꯥꯔꯣꯏ, ꯑꯗꯨꯅ ꯑꯗꯨꯒꯨꯝꯕ ꯑꯇꯩ ꯑꯇꯩ ꯆꯤꯡꯃꯤ ꯏꯆꯤꯜ ꯏꯅꯥꯎꯁꯤꯡꯒꯤ ꯀꯔꯤꯒꯤ ꯏꯁꯨꯁꯨ ꯂꯩ ꯑꯃꯅꯤ꯫ ꯑꯩꯈꯣꯏ ꯑꯗꯨꯝ ꯇꯧꯕꯤꯌꯨ ꯍꯥꯏꯕꯁꯨ ꯂꯩ, ꯇꯧꯕꯤꯅꯨ ꯍꯥꯏꯕꯁꯨ ꯂꯩ꯫ ꯇꯧꯕꯇꯕꯨ ꯉꯁꯥꯏ ꯑꯩꯈꯣꯏꯅ ꯍꯨꯃꯥꯡ ꯇꯥꯡꯉꯩ ꯍꯣꯠꯅꯈꯤꯕ, ꯆꯍꯤ ꯀꯌꯥ ꯍꯣꯠꯅꯈꯤꯕ ꯑꯔꯥꯟꯕꯗ ꯐꯦꯟꯁꯤꯡ ꯇꯧꯁꯟꯕꯤꯅꯨ ꯍꯥꯏꯕꯗꯣ ꯍꯧꯖꯤꯛꯇꯤ ꯀꯩꯗꯧꯔꯤꯒꯦ ꯑꯗꯨ ꯈꯪꯗꯕꯒꯤ ꯄꯣꯠꯁꯨ ꯑꯩꯈꯣꯏꯗ ꯍꯧꯖꯤꯛ ꯍꯧꯖꯤꯛ ꯂꯩꯔꯦ꯫ ꯑꯗꯨꯅ ꯑꯩꯅ ꯂꯣꯏꯁꯤꯜꯂꯛꯄꯁꯤꯗ ꯑꯩꯅ ꯍꯥꯏꯖꯅꯤꯡꯉꯤꯁꯦ, BJPꯒꯤ ꯂꯩꯉꯥꯛꯁꯤꯅ ꯑꯩꯈꯣꯏꯗ ꯄꯤꯔꯤꯁꯦ ꯀꯔꯤ ꯄꯤꯒꯦꯗ, ꯄꯤꯄꯜꯁꯤꯡꯁꯦ ꯃꯥꯒꯤ ꯑꯣꯟ ꯁ꯭ꯇꯦꯠꯇ, ꯑꯣꯟ ꯀꯟꯇ꯭ꯔꯤꯗ ꯔꯤꯐ꯭ꯌꯨꯖꯤ ꯑꯣꯏꯍꯟꯕ꯫ ꯃꯁꯤ BJP ꯂꯩꯉꯥꯛꯀꯤ ꯈꯨꯗꯣꯜꯅꯤꯀꯣ꯫ ꯑꯗꯨꯒ ꯑꯅꯤꯁꯨꯕꯗ ꯕꯐꯔ ꯖꯣꯟ ꯍꯥꯏꯕꯁꯦ ꯑꯩꯈꯣꯏꯒꯤ ꯏꯇꯤꯍꯥꯁꯇ ꯑꯩꯈꯣꯏ ꯑꯃꯨꯛꯇ ꯂꯩꯔꯛꯇꯕ ꯄꯣꯠꯅꯤꯀꯣ꯫ ꯃꯁꯤ ꯂꯩꯍꯟꯕꯁꯦ BJP ꯂꯩꯉꯥꯛꯀꯤ ꯃꯅꯤꯄꯨꯔꯗ ꯄꯤꯕ ꯈꯨꯗꯣꯜꯅꯤ ꯃꯁꯦ꯫ ꯑꯗꯨꯒ ꯑꯍꯨꯝꯁꯨꯕꯗ ꯗꯤꯁꯇ꯭ꯔꯛꯁꯟ ꯑꯣꯐ ꯑꯩꯈꯣꯏꯒꯤ ꯏꯀꯣꯅꯣꯃꯤꯁꯦ, ꯑꯩꯗꯤ ꯈꯪꯖꯗꯦ꯫ ꯑꯈꯪ ꯑꯍꯩꯁꯤꯡꯅ ꯍꯥꯏꯕꯗ ꯂꯥꯁ 15, 20, 30 ꯏꯌꯔꯁ ꯃꯁꯤ ꯑꯃꯨꯛ ꯀꯩꯅꯣ ꯇꯧꯕ, ꯔꯤꯀꯣꯚꯔꯤ ꯇꯧꯕꯗ ꯋꯥꯔꯅꯤ ꯍꯥꯏꯌꯦꯕꯀꯣ꯫ ꯄꯨꯔꯥ ꯄꯨꯡꯆꯥꯏ ꯆꯥꯏꯍꯟꯕ꯫ ꯑꯗꯨꯒ ꯃꯔꯨꯑꯣꯏꯅ ꯁꯨꯔꯤ ꯅꯣꯝꯃꯤꯕ ꯋꯥꯀꯔꯁꯤꯡ ꯑꯃꯁꯨꯡ ꯐꯥꯔꯃꯔꯁꯤꯡꯒꯤ ꯄꯨꯟꯁꯤꯁꯦ ꯄꯨꯔꯥ ꯄꯦꯔꯥꯂꯥꯏꯁ ꯇꯧꯍꯟꯕ, ꯂꯣꯂꯦꯁꯅꯦꯁ ꯑꯣꯏꯕ, ꯏꯗꯨꯀꯦꯁꯟ, ꯍꯦꯜꯊ ꯑꯃꯁꯨꯡ ꯑꯇꯩ ꯑꯇꯩ ꯂꯩꯔꯤꯕ ꯀꯩꯅꯣ ꯃꯌꯥꯝ, ꯇ꯭ꯔꯥꯟꯁꯄꯣꯔꯠ ꯑꯦꯟ ꯀꯝꯃꯨꯅꯤꯀꯦꯁꯟ ꯄꯨꯔꯥ ꯀꯣꯂꯥꯞꯁ ꯇꯧꯍꯟꯕ꯫ ꯍꯧꯖꯤꯛ ꯂꯩꯈꯣꯝ ꯂꯝꯕꯤ ꯑꯃꯠꯇ ꯆꯠꯄ ꯌꯥꯗ꯭ꯔꯦꯀꯣ꯫ ꯁꯤ ꯄꯨꯝꯅꯃꯛꯁꯦ BJP ꯂꯩꯉꯥꯛꯅ ꯑꯩꯈꯣꯏꯗ ꯄꯤꯕ ꯑꯗꯨꯒꯨꯝꯕ ꯈꯨꯗꯣꯜ ꯑꯃꯅꯤ꯫ ꯑꯗꯨꯒ ꯑꯃꯈꯛꯀ ꯑꯩ ꯊꯝꯖꯒꯦ꯫ ꯑꯩꯈꯣꯏꯅ PR ꯂꯩꯉꯥꯛ, PR ꯂꯩꯉꯥꯛ ꯍꯥꯏꯌꯦꯕ꯫ PR ꯂꯩꯉꯥꯛ ꯍꯥꯏꯁꯦ ꯀꯅꯥꯒꯤ ꯂꯩꯉꯥꯛꯅꯣꯕ? BJPꯒꯤ ꯂꯩꯉꯥꯛꯅꯦꯕ꯫ ꯑꯩꯈꯣꯏꯒꯤ ꯄꯕ꯭ꯂꯤꯛ ꯃꯥꯏꯟꯗꯒꯤ BJPꯒꯤ ꯂꯩꯉꯥꯛꯁꯦ ꯀꯥꯎꯈ꯭ꯔꯒ PR ꯂꯩꯉꯥꯛꯂꯣꯝꯗ ꯇꯥꯏꯁꯟꯅꯅꯕꯒꯤ ꯃꯈꯣꯏ ꯀꯅꯥꯒꯨꯝꯕ ꯈꯔꯅ ꯄꯣꯂꯤꯁꯤ ꯈꯔ ꯇꯧꯕ꯭ꯔꯥ ꯍꯥꯏꯅ ꯈꯜꯂꯦꯕ꯫ PR ꯂꯩꯉꯥꯛꯁꯦ BJP ꯂꯩꯉꯥꯛꯅꯦ ꯍꯥꯏꯕꯒꯤ ꯑꯔꯊꯗꯤ ꯁꯦꯟꯇꯔꯗ ꯂꯩꯔꯤꯁꯦ ꯆꯤꯐ ꯁꯦꯀ꯭ꯔꯦꯇꯔꯤ ꯑꯃꯤꯠ ꯁꯥꯍꯅ ꯍꯥꯏꯈ꯭ꯔꯤꯅꯤꯀꯣ꯫ ꯑꯗꯨꯒ ꯑꯦꯗꯚꯥꯏꯖꯔ ꯁꯦꯀ꯭ꯌꯨꯔꯤꯇꯤ, DGP ꯑꯩꯅ ꯍꯥꯞꯄꯅꯦꯅ ꯍꯥꯏꯈ꯭ꯔꯕꯅꯤ ꯄꯥꯔꯂꯥꯃꯦꯟꯇ꯫ ꯍꯟꯗꯛꯀꯤ ꯒꯕꯔꯅꯔ ꯊꯥꯔꯛꯏꯅꯤ ꯑꯥꯗꯒꯤ꯫ ꯑꯗꯨ ꯑꯣꯏꯔꯗꯤ ꯃꯁꯤꯗ ꯄꯥꯜꯂꯤꯁꯦ ꯃꯈꯣꯏ ꯃꯔꯤꯅꯦꯕ ꯍꯧꯖꯤꯛ ꯍꯧꯖꯤꯛ ꯄꯥꯜꯂꯤꯁꯦ ꯀꯟꯅ꯫ ꯑꯗꯨ ꯑꯣꯏꯔꯗꯤ PR ꯂꯩꯉꯥꯛ, PR ꯂꯩꯉꯥꯛ ꯍꯥꯏꯔꯒ BJP ꯂꯩꯉꯥꯛ ꯑꯃꯨꯛ ꯍꯟꯖꯟꯅꯕ, BJPꯒꯤ ꯂꯩꯉꯥꯛ ꯑꯃꯨꯛ ꯂꯥꯛꯅꯕ, PR ꯂꯩꯉꯥꯛꯁꯦ ꯐꯠꯇ꯭ꯔꯦ, PR ꯂꯩꯉꯥꯛꯁꯤꯃꯛ BJPꯒꯤ ꯂꯩꯉꯥꯛꯅꯦꯕ꯫ ꯐꯠꯇ꯭ꯔꯤꯕ BJPꯒꯤ ꯂꯩꯉꯥꯛꯅꯦꯕ꯫ ꯑꯗꯨꯒ ꯑꯩꯈꯣꯏꯗ ꯂꯩꯔꯝꯃꯤꯕ, ꯀꯥꯔꯝꯃꯤꯕ 32 ꯄ꯭ꯂꯁ ꯑꯩꯈꯣꯏ ꯑꯇꯣꯞꯄ ꯌꯥꯎꯔꯛꯄ 35ꯒꯨꯝꯕ ꯑꯃ, 7, ꯑꯇꯩ ꯑꯇꯩ ꯁꯄꯣꯔꯇꯔ ꯀꯔꯤꯒ 50 ꯄ꯭ꯂꯁ ꯍꯥꯏꯔꯁꯤꯀꯣ꯫ ꯃꯁꯤꯅ ꯀꯔꯤꯒꯤꯗꯃꯛꯇ ꯃꯈꯣꯏꯅ ꯍꯧꯖꯤꯛ ꯂꯩꯔꯤꯕ ꯂꯩꯉꯥꯛꯁꯦ ꯃꯦꯖꯣꯔꯤꯇꯤ ꯑꯣꯏꯅ ꯃꯈꯣꯏꯅ ꯀꯔꯤꯒꯤꯗꯃꯛꯇ ꯃꯁꯤ ꯁꯔꯀꯥꯔ ꯁꯦꯝꯕ ꯉꯝꯗꯕꯅꯣ? ꯑꯃꯁꯨꯡ ꯃꯈꯣꯏꯅ ꯀꯔꯤꯒꯤꯗꯃꯛꯇ ꯂꯩꯕꯥꯛꯁꯦ ꯁꯨꯃꯥꯏꯅ ꯂꯪꯊꯣꯛꯑꯝꯃꯒ ꯇꯣꯛꯄꯅꯣ? ꯂꯩꯕꯥꯛꯇꯤ ꯃꯣꯏꯅ ꯄꯨꯡꯊꯨ ꯊꯨꯒꯥꯏꯔꯝꯃꯦ꯫ ꯑꯗꯨꯅ ꯑꯩꯒꯤ ꯀꯟꯀ꯭ꯂꯨꯗꯤꯡ ꯔꯤꯃꯥꯔꯛꯁꯇꯗꯤ ꯑꯩꯅ ꯍꯥꯏꯖꯅꯤꯡꯕꯗꯤ ꯃꯈꯣꯏꯁꯦ ꯑꯃꯨꯛ ꯍꯜꯂꯛꯑꯁꯨ ꯀꯥꯟꯅꯔꯣꯏꯕ꯫ ꯁꯤꯒꯤ ꯀꯩꯝꯇ ꯍꯥꯏꯕ ꯉꯝꯈꯤꯗ꯭ꯔꯕꯅꯤ, ꯇꯥꯃꯣꯅꯗꯤ ꯇꯥꯛꯄꯤꯈꯤꯀꯣ꯫ ꯑꯩꯈꯣꯏꯒꯤ all party, political party meeting ꯑꯗꯨ ꯑꯗꯥꯈꯩꯗꯣ ꯃꯣꯏ ꯑꯃꯠꯇ ꯇꯧꯈꯤꯗ꯭ꯔꯕꯅꯤ ꯆꯍꯤ 2ꯗ꯫ ꯐꯖꯅ ꯃꯃꯤꯡꯗ ꯑꯣꯏꯅꯗꯤ ꯈꯔ ꯀꯧꯈꯤꯕ ꯂꯩꯀꯣ꯫ ꯍꯟꯖꯟ ꯍꯟꯖꯟ 100ꯔꯛ ꯍꯥꯏꯔꯕꯗ ꯃꯣꯏ ꯀꯧꯈꯤꯗ꯭ꯔꯕꯅꯤ꯫ ꯑꯥꯗ ꯀꯟꯚꯤꯟꯁ ꯇꯧꯕ ꯉꯝꯕꯒꯤ ꯃꯍꯨꯠꯇ ꯑꯩꯒꯤ ꯋꯥꯈꯜꯗꯗꯤ ꯍꯥꯖꯤ ꯍꯨꯖꯨꯔ ꯑꯅ ꯃꯈꯨꯠ ꯂꯣꯟꯅꯔꯒ ꯂꯥꯛꯈ꯭ꯔꯕꯅꯤ꯫ ꯆꯠꯂꯨꯕꯗ ꯃꯛꯂꯥꯛ ꯌꯦꯛꯑꯒ ꯂꯥꯛꯑꯦ ꯍꯥꯏꯅꯩ꯫ ꯃꯁꯤ ꯃꯌꯥꯝꯅ ꯏꯆꯝ ꯆꯝꯅ ꯇꯣꯉꯥ ꯑꯣꯏꯅ ꯁꯟꯗꯣꯔꯛꯄꯗꯤ ꯑꯣꯏꯔꯝꯕ ꯌꯥꯏ, ꯉꯥꯛꯄꯤꯒꯅꯤꯀꯣ, ꯁꯣꯏꯔꯁꯨ꯫ ꯑꯗꯨꯅ ꯃꯈꯣꯏꯁꯦ ꯃꯈꯣꯏꯅ ꯑꯃꯨꯛ ꯍꯜꯂꯛꯑꯒ ꯑꯥꯗ ꯆꯠꯂꯒ ꯀꯟꯚꯤꯟꯁ ꯇꯧꯕ ꯉꯝꯅꯤ, ꯑꯗꯨ ꯇꯧꯕ ꯉꯝꯅꯤꯒꯗꯨꯗꯤ ꯑꯩ ꯃꯁꯤꯗꯤ 100ꯗ 100 ꯊꯥꯖꯗꯦ꯫ ꯑꯗꯨꯒ ꯃꯊꯪꯒꯤ ꯏꯂꯦꯛꯁꯟ ꯂꯥꯛꯄꯗꯁꯨ ꯃꯈꯣꯏꯁꯦ ꯑꯃꯨꯛ ꯈꯜꯂꯒ ꯃꯈꯣꯏꯁꯦ ꯑꯃꯨꯛ ꯑꯩꯈꯣꯏꯅ ꯃꯈꯣꯏꯗ ꯂꯩꯕꯥꯛ ꯁꯥꯁꯣꯟ ꯁꯤꯟꯅ ꯇꯥꯔꯒꯗꯤ ꯍꯧꯖꯤꯛꯀꯤ ꯍꯥꯏꯔꯤꯕ ꯀꯥꯔꯒ ꯃꯈꯣꯏ 40, 50 ꯂꯩꯔꯒ ꯁꯔꯀꯥꯔ ꯁꯦꯝꯕ ꯉꯝꯗ꯭ꯔꯕ ꯃꯈꯣꯏꯗ ꯑꯃꯨꯛ ꯃꯊꯪꯗꯁꯨ ꯁꯤꯟꯅꯕꯗ ꯄ꯭ꯔꯖꯥꯁꯤꯡꯁꯦ ꯀꯔꯤ ꯇꯥꯒꯗꯒꯦ ꯍꯥꯏꯕꯗꯣ ꯃꯗꯨ ꯑꯣꯏꯔꯣꯏꯗꯕ ꯄꯣꯠ ꯑꯃꯅꯤ꯫ ꯑꯗꯨꯅ ꯑꯩꯒꯤ ꯋꯥꯈꯜꯗꯗꯤ ꯑꯦꯅꯤ ꯄꯥꯔꯇꯤ ꯑꯣꯏꯁꯅꯨ, ꯑꯃ ꯑꯣꯏꯁꯅꯨ, ꯂꯩꯕꯥꯛ ꯅꯨꯡꯁꯤꯕ, ꯂꯩꯕꯥꯛ ꯀꯟꯕ ꯉꯝꯒꯗꯕ, ꯂꯩꯕꯥꯛꯀꯤꯗꯃꯛꯇ ꯈꯟꯕ ꯉꯝꯕ ꯃꯤꯑꯣꯏꯁꯤꯡꯗꯣ ꯊꯦꯡꯅꯕ ꯉꯝꯒꯗꯕ, ꯇꯣꯛꯊꯣꯛꯑꯁꯨ ꯇꯣꯛꯊꯣꯛꯀꯅꯦꯅ ꯇꯣꯛꯊꯣꯛꯄ ꯉꯝꯒꯗꯕ ꯃꯤꯑꯣꯏꯁꯤꯡ, ꯀꯟꯚꯤꯟꯁ ꯇꯧꯕ ꯉꯝꯒꯗꯕ ꯃꯤꯑꯣꯏꯁꯤꯡꯗꯣ ꯃꯗꯨꯗ ꯑꯩꯈꯣꯏ ꯃꯊꯪꯗꯗꯤ ꯑꯗꯨꯃꯥꯏꯅ ꯄ꯭ꯔꯖꯥ ꯃꯤꯌꯥꯝꯅ ꯌꯦꯡꯕꯤꯕꯅ ꯂꯩꯕꯥꯛꯀꯤ ꯑꯣꯏꯅ ꯐꯅꯤ꯫ ꯑꯗꯣ ꯁꯦꯝ ꯂꯩꯔꯤꯕ, ꯍꯧꯖꯤꯛꯀꯤ ꯂꯩꯔꯤꯕꯁꯤꯡꯁꯦ ꯃꯁꯤ ꯑꯃꯨꯛ ꯔꯤꯄꯤꯠ ꯇꯧ ꯇꯥꯔꯒꯗꯤ ꯁꯤꯒꯤ ꯁꯤꯆꯨꯋꯦꯁꯟꯁꯦ ꯑꯃꯨꯛꯁꯨ ꯂꯥꯛꯑꯣꯏ ꯍꯥꯏꯅꯤꯡꯉꯥꯏ ꯂꯩꯇꯦꯅ ꯑꯩ ꯊꯝꯖꯅꯤꯡꯉꯤ꯫ Thank you. Okay, okay, ꯌꯥꯝ ꯐꯖꯅ ꯊꯝꯕꯤꯈ꯭ꯔꯦ ꯄꯥꯕꯨꯡꯅ꯫ ꯑꯩ ꯂꯣꯏꯁꯤꯜꯂꯛꯄ